ꯃꯌꯥꯝꯕꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯑꯁꯤꯕꯒꯤ ꯅꯤꯡꯊꯧꯕꯨ ꯉꯝꯕ ꯚꯛꯇꯔꯥꯖ ꯍꯥꯏꯕ ꯋꯥꯔꯤ ꯑꯃꯒꯤ ꯑꯍꯥꯟꯕ ꯁꯔꯨꯛ ꯄꯨꯗꯨꯅ ꯂꯥꯛꯆꯔꯤ꯫ ꯇꯥꯕꯤꯔꯤꯕꯁꯤꯡꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯗꯨꯅ ꯆꯦꯅꯦꯜꯁꯤꯕꯨ ꯁꯄꯣꯔꯠ ꯇꯧꯕꯤꯔꯝꯃꯨ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯃꯥꯡꯉꯩ ꯂꯥꯏꯒ ꯃꯤꯒ ꯇꯥꯏꯅꯔꯤꯉꯩꯒꯤ ꯋꯥꯔꯤꯅꯤ꯫ ꯂꯥꯏꯁꯤꯡ ꯄꯨꯝꯅꯃꯛ ꯃꯤꯅ ꯋꯥꯔꯛꯄ ꯑꯃꯗꯤ ꯈꯨꯗꯣꯡꯊꯤꯕ ꯊꯣꯛꯂꯛꯄ ꯃꯇꯝꯗ, ꯃꯈꯣꯏꯕꯨ ꯅꯤꯡꯖꯗꯨꯅ ꯀꯧꯖꯕ ꯃꯇꯝꯗ, ꯅꯤꯡꯂꯤꯕ ꯂꯥꯏ ꯑꯗꯨ ꯂꯥꯛꯄꯤꯗꯨꯅ ꯃꯤ ꯑꯗꯨꯒꯤ ꯑꯋꯥꯕꯒꯤ ꯃꯔꯝꯗꯨ ꯇꯝꯖꯗꯨꯅ ꯃꯈꯣꯏꯒ ꯋꯥꯔꯤ ꯁꯥꯟꯅꯕꯗꯤ ꯌꯥꯔꯝꯃꯤ꯫ ꯂꯥꯏꯁꯤꯡ ꯑꯗꯨꯅ ꯂꯥꯛꯇꯨꯅ ꯃꯤ ꯑꯗꯨꯅ ꯄꯥꯝꯂꯤꯕ ꯃꯔꯝ ꯑꯗꯨ ꯈꯪꯂꯒ ꯃꯈꯣꯏꯅ ꯑꯉꯝꯕ ꯃꯇꯦꯡ ꯄꯥꯡꯕꯤꯔꯝꯃꯤ꯫ ꯑꯁꯨꯝꯅ ꯇꯥꯏꯕꯪ ꯃꯤꯅ ꯎꯗꯕ ꯈꯪꯗꯕ ꯄꯨꯝꯅꯃꯛ ꯃꯥꯅ ꯃꯥꯅ ꯄꯥꯝꯕ ꯂꯥꯏꯁꯤꯡꯕꯨ ꯈꯨꯔꯨꯝꯖꯗꯨꯅ ꯀꯧꯖꯔꯒ ꯋꯥꯔꯤ ꯁꯥꯕ, ꯈꯪꯅꯤꯡꯕ ꯈꯪꯕ ꯑꯁꯤꯅꯆꯤꯡꯕ ꯑꯐꯕ ꯊꯕꯛ ꯀꯌꯥ ꯂꯥꯏꯁꯤꯡꯅ ꯇꯥꯏꯕꯪ ꯃꯤꯒꯤ ꯃꯇꯦꯡ ꯄꯥꯡꯕꯤꯔꯝꯃꯤ꯫ ꯑꯗꯨꯕꯨ ꯇꯥꯏꯕꯪ ꯃꯤ ꯑꯣꯏꯕꯁꯤꯡꯅ ꯂꯥꯏꯁꯤꯡꯕꯨ ꯃꯈꯣꯏꯅ ꯍꯥꯏꯕ ꯌꯥꯔꯕꯅꯤ, ꯃꯈꯣꯏꯅ ꯆꯥꯎꯔꯕꯅꯤ ꯍꯥꯏꯅ ꯈꯟꯕ ꯃꯤꯑꯣꯏ ꯀꯌꯥ ꯌꯥꯎꯔꯛꯂꯤ꯫ ꯆꯤꯟ ꯊꯤꯕ, ꯑꯣꯏꯗꯕ ꯉꯥꯡꯕ, ꯅꯝꯊꯥꯛ ꯀꯌꯥ ꯂꯥꯏꯒꯤ ꯃꯐꯝꯗ ꯆꯠꯂꯛꯄ ꯌꯥꯎꯔꯛꯂꯤ꯫ ꯃꯗꯨꯗ ꯂꯥꯏꯁꯤꯡ ꯑꯗꯨꯅ ꯇꯥꯏꯕꯪ ꯃꯤꯑꯣꯏꯕ ꯃꯈꯣꯏꯁꯤ ꯑꯩꯈꯣꯏꯅ ꯂꯨꯅ ꯆꯥꯟꯅ ꯇꯧꯕꯁꯤꯗ ꯃꯈꯣꯏꯅ ꯂꯥꯏ ꯑꯣꯏꯕ ꯑꯩꯈꯣꯏꯕꯨ ꯊꯧꯁꯥꯔꯛꯇ꯭ꯔꯦ꯫ ꯃꯈꯣꯏꯅ ꯍꯥꯏꯕ ꯏꯜꯂꯕꯅꯤ ꯈꯟꯈ꯭ꯔꯦ꯫ ꯃꯈꯣꯏꯁꯤ ꯀꯌꯥꯗ ꯄꯪꯈ꯭ꯔꯕ ꯖꯤꯕꯅꯣ? ꯇꯥꯏꯕꯪ ꯄꯥꯟꯕ ꯍꯥꯏꯕꯁꯤ ꯄꯪꯅ ꯄꯥꯜꯂꯤ ꯍꯥꯏꯗꯨꯅ ꯇꯥꯏꯕꯪ ꯍꯥꯏꯔꯤꯕꯅꯤ꯫ ꯃꯈꯣꯏꯒꯤ ꯃꯁꯥꯁꯤꯡꯁꯤꯗ ꯑꯁꯤꯕ ꯍꯥꯏꯕ ꯑꯁꯤ ꯀꯣꯟꯅꯗꯨꯅ ꯆꯠꯂꯤꯕꯅꯤ ꯍꯥꯏꯕꯁꯤ ꯀꯥꯎꯊꯣꯛꯇꯨꯅ ꯑꯣꯏꯗꯕ ꯅꯥꯄꯜꯅ ꯃꯥꯡ ꯊꯥꯗꯨꯅ ꯆꯠꯂꯤꯕꯅꯤ꯫ ꯂꯥꯏ ꯑꯣꯏꯕ ꯑꯩꯈꯣꯏꯅꯗꯤ ꯃꯈꯣꯏꯕꯨ ꯑꯄꯪꯕꯅꯤ ꯈꯟꯗꯨꯅ ꯃꯈꯣꯏꯅ ꯍꯥꯏꯔꯛꯄ ꯈꯨꯗꯤꯡꯃꯛ ꯊꯨꯡꯍꯟꯅꯕ ꯃꯇꯦꯡ ꯄꯥꯡꯕꯤꯔꯤ꯫ ꯑꯣꯟꯊꯣꯛꯅ ꯄꯪꯈ꯭ꯔꯦꯗꯀꯣ꯫ ꯃꯃꯥꯡꯊꯛꯇꯁꯨ ꯒꯨꯔꯨꯒꯤ ꯍꯩꯀꯣꯜ ꯁꯪꯅꯕ ꯃꯈꯣꯏ ꯑꯅꯤ ꯊꯝꯕ ꯃꯇꯝꯗ ꯒꯨꯔꯨꯒꯤ ꯍꯩꯅꯤ ꯆꯥꯕ ꯌꯥꯗꯦ ꯍꯥꯏꯔꯕ ꯐꯥꯎꯕꯗ ꯃꯈꯣꯏꯅ ꯂꯝ ꯍꯦꯟꯗꯨꯅ ꯆꯥꯔꯨꯕꯗꯒꯤ ꯀꯔꯤꯒꯤ ꯆꯥꯕ ꯌꯥꯗꯕ ꯍꯩ ꯆꯥꯔꯨꯔꯤꯕꯅꯣ ꯍꯥꯏꯗꯨꯅ ꯃꯈꯣꯏꯕꯨ ꯋꯥꯔꯛꯄꯗ ꯂꯥꯏꯁꯤꯡꯗ ꯇꯥꯏꯁꯤꯟꯗꯨꯅ ꯋꯥꯊꯣꯛ ꯑꯣꯏꯅꯕꯗꯒꯤ ꯃꯈꯣꯏꯒꯤ ꯎꯔꯤꯕ ꯃꯃꯤꯠ ꯑꯁꯤ ꯐꯨꯠꯇꯣꯛꯇꯨꯅ ꯃꯃꯤꯠ ꯎꯍꯟꯒꯅꯨ꯫ ꯑꯗꯨ ꯑꯣꯏꯔꯕꯗꯤ ꯂꯥꯏ ꯑꯩꯈꯣꯏꯒ ꯎꯅꯔꯤꯕꯁꯤ ꯎꯅꯗ꯭ꯔꯕꯗꯤ ꯐꯔꯒꯅꯤ ꯈꯟꯗꯨꯅ ꯇꯥꯏꯕꯪꯒꯤ ꯂꯩꯔꯤꯕ ꯖꯤꯕꯁꯤꯡꯒꯤ ꯃꯤꯠ ꯄꯨꯝꯅꯃꯛ ꯐꯨꯠꯇꯣꯛꯈꯤ꯫ ꯇꯥꯏꯕꯪ ꯃꯤꯑꯣꯏꯕꯗꯤ ꯄꯪꯕꯗꯒꯤ ꯐꯨꯠꯂꯤꯕ ꯃꯤꯠ ꯑꯗꯨ ꯎꯔꯤ ꯎꯔꯤ ꯍꯥꯏꯔꯨꯕꯗꯒꯤ ꯂꯥꯏꯁꯤꯡꯕꯨ ꯎꯗ꯭ꯔꯕ ꯀꯥꯟꯗ ꯎꯗ꯭ꯔꯦ ꯈꯨꯝꯈꯤ꯫ ꯑꯗꯨꯅ ꯁꯥꯁꯤꯡꯒꯤ ꯃꯃꯤꯠꯇꯤ ꯈꯔ ꯐꯨꯠꯂꯕ ꯀꯥꯟꯗ ꯎꯔꯕꯁꯨ ꯎꯗ꯭ꯔꯦ ꯍꯥꯏꯅ ꯈꯨꯝꯈꯤ꯫ ꯑꯗꯨꯅ ꯍꯧꯖꯤꯛ ꯐꯥꯎꯕ ꯇꯥꯏꯕꯪ ꯃꯤꯅ ꯂꯥꯏ ꯂꯥꯛꯂꯕꯁꯨ ꯎꯕ ꯐꯪꯗ꯭ꯔꯤꯕꯅꯤ꯫ ꯁꯥꯒꯤ ꯃꯔꯛꯇ ꯁꯟ, ꯍꯨꯏ, ꯎꯆꯦꯛꯁꯤꯡꯒꯤ ꯃꯅꯨꯡꯗ ꯀ꯭ꯋꯥꯛ, ꯂꯝ ꯈꯨꯅꯨ, ꯃꯣꯡꯕ ꯑꯁꯤꯅꯆꯤꯡꯕꯅ ꯑꯊꯣꯏꯕ ꯖꯤꯕꯁꯤꯡꯅꯤ꯫ ꯇꯥꯏꯕꯪ ꯃꯤꯑꯣꯏꯕꯗꯤ ꯂꯥꯏ ꯇꯣꯡꯕ, ꯃꯥꯏꯕꯤ ꯃꯥꯏꯕ, ꯂꯥꯏꯒꯤ ꯂꯥꯏꯃꯤꯠ ꯆꯪꯕ ꯃꯤꯑꯣꯏ ꯈꯔ ꯈꯛꯇꯅ ꯂꯥꯏꯅ ꯀ꯭ꯔꯤꯄꯥ ꯄꯤꯕꯤꯔꯤ꯫ ꯃꯈꯣꯏꯁꯨ ꯁꯥꯔꯣꯏꯅ ꯑꯌꯥꯝꯕ ꯌꯦꯠꯁꯤꯟꯗꯨꯅ ꯑꯆꯨꯝꯕ ꯑꯁꯦꯡꯕ ꯉꯥꯛꯇ ꯑꯣꯏꯗꯕꯗꯒꯤ ꯃꯊꯃꯣꯏ ꯅꯨꯡꯁꯤꯕ ꯀꯌꯥ ꯌꯥꯎꯔꯤꯕꯅꯤ꯫ ꯑꯗꯨꯒ ꯇꯥꯏꯕꯪ ꯃꯤꯗꯤ ꯂꯥꯏꯅ ꯄꯤꯕꯅ ꯈꯔꯇ, ꯃꯁꯥꯅ ꯆꯥꯎꯖꯕꯅ ꯍꯦꯟꯕꯅ ꯄꯤꯕꯤꯔꯤꯕ ꯂꯥꯏꯗꯨ ꯀꯨꯏꯅ ꯁꯥꯗꯣꯡꯗꯨꯅ ꯂꯩꯕꯤꯗꯕꯗꯒꯤ ꯅꯤꯡꯕ ꯀꯥꯏꯕꯅ ꯑꯌꯥꯝꯕꯅꯤ꯫ ꯑꯗꯨꯒ ꯂꯥꯏꯒ ꯃꯤꯒꯁꯨ ꯁꯖꯠ ꯋꯥꯉꯥꯡ ꯃꯥꯟꯅꯗꯦ꯫ ꯑꯗꯨꯅ ꯇꯥꯏꯕꯪꯅ ꯂꯥꯏ ꯇꯣꯡꯕ ꯃꯤꯁꯤꯡꯕꯨ ꯑꯉꯥꯎꯕ ꯑꯉꯥꯎꯕꯤꯒꯨꯝ ꯂꯧꯅꯩ꯫ ꯃꯤꯑꯣꯏꯕ ꯈꯨꯗꯤꯡꯃꯛ ꯂꯣꯏꯅ ꯐꯠꯇꯕꯗꯤ ꯅꯠꯇꯦ꯫ ꯃꯤꯑꯣꯏꯕꯒꯤ ꯃꯔꯛꯇ ꯂꯥꯏꯁꯤꯡꯒꯤ ꯃꯆꯥ ꯃꯁꯨ ꯀꯌꯥ ꯌꯥꯎꯔꯤꯕꯅꯤ꯫ ꯃꯈꯣꯏꯁꯤꯡ ꯑꯁꯤꯕꯨ ꯑꯄꯪꯕ ꯇꯥꯏꯕꯪ ꯃꯤꯑꯣꯏꯕꯁꯤꯡꯅ ꯑꯉꯥꯎꯕ ꯑꯉꯥꯎꯕꯤꯒꯨꯝ ꯈꯟꯗꯨꯅ ꯅꯝꯊꯗꯨꯅ ꯊꯝꯕꯤꯔꯤꯕꯅꯤ꯫ ꯃꯈꯣꯏꯅ ꯉꯥꯡꯖꯕ ꯑꯐꯕ ꯋꯥꯐꯝꯁꯤꯡꯕꯨ ꯑꯔꯥꯟꯕꯅꯤ, ꯅꯝꯊꯥꯛꯅꯤ ꯈꯟꯕꯤꯗꯨꯅ ꯃꯈꯣꯏꯒꯤ ꯃꯋꯥ ꯆꯠꯄꯤꯗꯕ ꯀꯌꯥꯅꯤ꯫ ꯍꯧꯖꯤꯛꯁꯨ ꯂꯥꯏꯒ ꯃꯤꯒ ꯊꯥꯗꯣꯛꯅꯗꯅ ꯂꯩꯃꯤꯟꯅꯔꯤꯕꯅꯤ꯫ ꯑꯩꯈꯣꯏꯅ ꯎꯗꯕꯒꯤ ꯋꯥꯅꯤ꯫ ꯑꯩꯈꯣꯏꯅ ꯆꯠꯂꯤꯕ ꯂꯝꯕꯤ ꯑꯁꯤꯗꯁꯨ ꯃꯈꯣꯏꯁꯨ ꯆꯠꯂꯤꯕꯅꯤ꯫ ꯃꯈꯣꯏꯅ ꯎꯕꯅꯤꯅ ꯇꯥꯏꯕꯪꯒ ꯊꯦꯡꯅꯗꯅꯕ ꯀꯟꯅ ꯍꯣꯠꯅꯗꯨꯅ ꯆꯠꯂꯤꯕꯅꯤ꯫ ꯇꯥꯏꯕꯪ ꯃꯤꯑꯣꯏꯕ ꯑꯩꯈꯣꯏꯅ ꯎꯗꯕꯗꯒꯤ ꯂꯥꯏ ꯑꯗꯨꯗ ꯊꯦꯡꯖꯤꯟꯗꯨꯅ ꯂꯥꯏ ꯑꯣꯛꯅꯕ ꯍꯥꯏꯕꯗꯨ ꯑꯣꯏꯔꯤꯕꯅꯤ꯫ ꯑꯁꯦꯡꯕ ꯂꯥꯏ ꯑꯣꯛꯅꯕꯗꯗꯤ ꯏꯁꯥꯁꯤ ꯇꯨꯈ꯭ꯌꯥꯎ ꯆꯨꯡꯒꯅꯤ, ꯏꯁꯥ ꯁꯥꯒꯠꯂꯛꯀꯅꯤ, ꯂꯥꯏꯍꯧ ꯂꯥꯛꯀꯅꯤ꯫ ꯑꯗꯨꯝ ꯇꯧꯔꯕꯗꯤ ꯑꯈꯪꯕꯁꯤꯡꯅ ꯂꯥꯏꯒꯤ ꯄꯨꯖꯥ ꯃꯆꯤꯟꯖꯥꯛ ꯄꯤꯔꯒ ꯐꯒꯅꯤ꯫ ꯑꯗꯨꯅ ꯒꯥꯔꯤꯅꯆꯤꯡꯕ ꯆꯠꯄꯗ ꯂꯥꯏꯗꯨ ꯎꯗꯕꯗꯒꯤ ꯒꯥꯔꯤ ꯊꯧꯖꯤꯟꯗꯨꯅ ꯂꯥꯏꯒ ꯂꯝꯃꯨꯛꯅꯕꯗꯒꯤ ꯒꯥꯔꯤ ꯑꯦꯛꯁꯤꯗꯦꯟ ꯇꯧꯔꯤꯕꯅꯤ꯫ ꯂꯥꯏꯁꯤꯡ ꯄꯨꯝꯅꯃꯛ ꯑꯩꯈꯣꯏꯒ ꯂꯣꯏꯅꯗꯨꯅ ꯂꯩꯔꯤꯕꯅꯤ꯫ ꯃꯈꯣꯏꯒꯤꯁꯨ ꯃꯆꯥ ꯃꯁꯨ ꯌꯥꯝꯅ ꯂꯩꯔꯤꯕꯅꯤ꯫ ꯑꯗꯨꯅꯕꯨ ꯂꯥꯏ ꯀꯣꯇꯤ 33 ꯍꯥꯏꯅꯔꯤꯕꯅꯤ꯫ ꯂꯥꯏꯁꯤꯡꯒꯤꯁꯨ ꯑꯆꯧꯕ ꯑꯄꯤꯛꯄ ꯈꯥꯏꯗꯨꯅ ꯂꯥꯏꯒꯤ ꯁꯚꯥ ꯁꯦꯝꯗꯨꯅ ꯂꯩꯔꯤꯕꯅꯤ꯫ ꯑꯆꯧꯕ ꯂꯥꯏꯁꯤꯡꯒꯤ ꯃꯅꯨꯡꯗ ꯃꯥꯏꯀꯩ ꯃꯔꯤ ꯉꯥꯛꯄ, ꯁꯨꯡꯗꯥꯏ ꯅꯤꯄꯥꯟ ꯄꯨꯕ, ꯂꯩꯊꯛ ꯂꯩꯈꯥ ꯄꯨꯕ ꯑꯁꯤꯒꯨꯝꯕ ꯃꯒꯨꯟ ꯂꯩꯕ ꯂꯥꯏꯁꯤꯡ ꯑꯁꯤꯒꯤ ꯃꯊꯛꯇ ꯈ꯭ꯋꯥꯏꯗꯒꯤ ꯄꯨꯀꯣꯛ ꯑꯗꯨꯕꯨꯅꯤ ꯈ꯭ꯋꯥꯏ ꯄꯨꯝꯕꯁꯤꯕꯨ ꯁꯦꯝꯕꯤꯕ ꯃꯄꯨ ꯍꯥꯏꯔꯤꯕꯁꯤ꯫ ꯃꯍꯥꯛꯄꯨꯅꯤ ꯇꯥꯏꯕꯪꯗ ꯂꯩꯔꯤꯕ ꯖꯤꯕ ꯄꯨꯝꯅꯃꯛꯅ ꯃꯥꯒꯤ ꯃꯥꯒꯤ ꯂꯣꯟꯗ ꯃꯥꯒꯤ ꯃꯥꯒꯤ ꯃꯄꯨ ꯑꯁꯤꯒꯤ ꯃꯃꯤꯡ ꯇꯣꯉꯥꯟ ꯇꯣꯉꯥꯟ ꯊꯣꯟꯗꯨꯅ ꯃꯥꯒꯤ ꯃꯥꯒꯤ ꯖꯥꯠꯀꯤ ꯊꯣꯜꯂꯤꯕ ꯃꯤꯡ ꯑꯗꯨꯒꯤ ꯃꯄꯨ ꯑꯗꯨꯅ ꯑꯊꯣꯏꯕꯅꯤ ꯈꯟꯖꯗꯨꯅ ꯃꯄꯨ ꯑꯗꯨꯕꯨ ꯁꯣꯟꯅꯔꯤꯕꯅꯤ ꯑꯃꯁꯨꯡ ꯅꯤꯡꯅꯔꯤꯕꯅꯤ꯫ ꯖꯤꯕꯁꯤꯡꯒꯤ ꯃꯅꯨꯡꯗ ꯃꯤꯑꯣꯏꯅ ꯄꯣꯛꯄ ꯑꯁꯤꯅ ꯑꯊꯣꯏꯕꯅꯤ ꯍꯥꯏꯅꯔꯤꯕꯅꯤ꯫ ꯑꯁꯤꯒꯨꯝꯕ ꯃꯤꯑꯣꯏ ꯄꯣꯛ ꯑꯁꯤ ꯌꯧꯅꯕ ꯍꯣꯠꯅꯕꯗ ꯖꯤꯕꯁꯤꯡꯅ ꯃꯊꯪ ꯃꯊꯪ ꯃꯄꯣꯛ ꯀꯌꯥ ꯆꯪꯅ ꯇꯥꯟꯈꯠꯂꯛꯂꯤꯕꯅꯤ꯫ ꯅꯥꯆꯟ ꯀꯧꯕꯤ ꯇꯤꯟ ꯑꯁꯤꯅ ꯇꯨꯝꯅꯧ ꯀꯧꯕꯤ ꯏ ꯑꯗꯨ ꯑꯣꯜꯂꯤ꯫ ꯏꯁꯤꯡ ꯆꯥꯎꯕꯤ ꯀꯧꯕꯤ ꯇꯤꯟ ꯑꯗꯨꯅ ꯁꯤꯡꯅꯥꯡ ꯀꯧꯕꯤ ꯄꯥꯝꯕꯤꯗꯨ ꯑꯣꯏꯅ ꯍꯧꯏ꯫ ꯎꯐꯛ ꯀꯧꯕꯤ ꯇꯤꯟ ꯑꯗꯨꯅ ꯉꯥꯃꯨ ꯁꯪꯒꯨꯝ ꯀꯧꯕ ꯉꯥ ꯑꯗꯨ ꯑꯣꯜꯂꯤ꯫ ꯑꯁꯨꯝꯅ ꯇꯥꯏꯕꯪꯗ ꯂꯩꯔꯤꯕ ꯖꯤꯕ ꯑꯄꯤꯛꯄꯁꯤꯡꯅ ꯃꯊꯪ ꯃꯊꯪ ꯃꯄꯣꯛ ꯂꯥꯡꯑꯣꯟ ꯇꯥꯟꯈꯠꯂꯛꯇꯨꯅ ꯅꯃꯨ ꯇꯥꯏꯕꯪ ꯃꯤꯑꯣꯏꯕꯒꯤ ꯃꯄꯣꯛ ꯇꯥꯟꯈꯠꯂꯛꯂꯤꯕꯅꯤ꯫ ꯇꯥꯏꯕꯪꯗ ꯂꯩꯔꯤꯕ ꯖꯤꯕ ꯄꯨꯝꯅꯃꯛꯁꯤ ꯂꯥꯏꯖ ꯏꯁꯤꯡꯗꯒꯤ ꯄꯣꯛꯄ ꯉꯥꯛꯇꯅꯤ꯫ ꯖꯤꯕꯁꯤꯡꯒꯤ ꯑꯁꯦꯡꯕ ꯏꯃꯥꯗꯤ ꯏꯁꯤꯡꯅꯤ꯫ ꯑꯗꯨꯅ ꯄ꯭ꯔꯤꯊꯤꯕꯤꯅ ꯌꯣꯛꯆꯕꯤ ꯏꯃꯥꯅꯤ, ꯑꯅꯤꯁꯨꯕꯤ ꯏꯃꯥꯅꯤ꯫ ꯑꯗꯨꯒ ꯖꯤꯕꯁꯤꯡꯅ ꯃꯊꯪ ꯃꯊꯪ ꯃꯤꯑꯣꯏ ꯄꯣꯛ ꯇꯥꯟꯈꯠꯂꯛꯄꯗ ꯃꯤꯑꯣꯏꯕꯒꯤ ꯃꯄꯣꯛ ꯌꯧꯒꯗꯕ ꯅꯛꯁꯤꯜꯂꯛꯂꯕ ꯖꯤꯕꯁꯤꯡꯗꯤ ꯁꯟ, ꯏꯔꯣꯏ, ꯍꯨꯏ, ꯍꯧꯗꯣꯡꯁꯤꯡ ꯑꯁꯤ ꯃꯤꯑꯣꯏ ꯄꯣꯛ ꯑꯣꯏꯅ ꯄꯣꯛꯂꯒꯗꯕ ꯅꯛꯁꯤꯜꯂꯛꯂꯕ ꯖꯤꯕꯁꯤꯡꯅꯤ ꯍꯥꯏꯅꯩ꯫ ꯇꯥꯏꯕꯪꯗ ꯂꯩꯔꯤꯕ ꯖꯤꯕꯁꯤꯡ ꯑꯁꯤꯒꯤ ꯊꯋꯥꯏꯒꯤ ꯃꯃꯤ ꯍꯧꯐꯝ ꯑꯣꯏꯅ ꯑꯀꯥꯁꯇ ꯊꯋꯥꯟꯃꯤꯆꯥꯛ ꯀꯧꯗꯨꯅ ꯃꯁꯤꯡ ꯊꯤꯉꯝꯗꯅ ꯂꯩꯔꯤꯕꯅꯤ꯫ ꯃꯔꯝ ꯑꯁꯤꯅ ꯅꯨꯃꯤꯗꯥꯡꯗ ꯑꯩꯈꯣꯏꯅ ꯀꯔꯤꯒꯨꯝꯕ ꯃꯇꯝꯗ ꯑꯀꯥꯁꯇꯒꯤ ꯊꯋꯥꯟꯃꯤꯆꯥꯛ ꯃꯊꯤ ꯐꯥꯏꯕ ꯍꯥꯏꯗꯨꯅ ꯊꯋꯥꯟꯃꯤꯆꯥꯛꯇꯒꯤ ꯃꯉꯥꯜ ꯑꯣꯏꯕ ꯑꯃ ꯇꯥꯔꯛꯄ ꯎꯔꯤꯕꯗꯨ ꯄꯣꯛꯀꯗꯕ ꯖꯤꯕꯗꯨꯒꯤ ꯊꯋꯥꯏꯅꯤ꯫ ꯇꯥꯈ꯭ꯔꯤꯕ ꯃꯐꯝ ꯑꯗꯨꯋꯥꯏꯗ ꯃꯃꯥ ꯑꯣꯏꯕꯤ ꯑꯃ ꯂꯩꯔꯦ ꯍꯥꯏꯕ ꯇꯥꯛꯂꯤꯕꯅꯤ꯫ ꯑꯀꯥꯁꯇ ꯊꯣꯛꯂꯤꯕ ꯌꯥꯝꯈ꯭ꯔꯕ ꯃꯁꯤꯡ ꯊꯤꯉꯝꯗ꯭ꯔꯕ ꯊꯋꯥꯟꯃꯤꯆꯥꯛꯁꯤꯡ ꯑꯁꯤ ꯀꯥꯡꯂꯨꯞ 27 ꯊꯣꯛꯅ ꯃꯃꯤꯡ ꯊꯣꯟꯗꯨꯅ ꯃꯈꯣꯏ 27ꯇꯨꯕꯨꯁꯨ ꯑꯃꯨꯛ ꯃꯥꯄꯟ ꯃꯥꯄꯟ ꯑꯍꯨꯝ ꯊꯣꯛꯅ ꯈꯥꯏꯗꯣꯛꯇꯨꯅ ꯃꯈꯣꯏꯒꯤ ꯃꯃꯤꯡ ꯑꯃꯁꯨꯡ ꯃꯈꯣꯏꯅ ꯇꯧꯒꯗꯕ ꯃꯊꯧ ꯑꯃꯗꯤ ꯄꯨꯒꯗꯕ ꯁꯤꯟꯊꯥ ꯄꯥꯡꯊꯣꯛꯂꯤꯕꯅꯤ꯫ ꯑꯗꯨꯅ ꯊꯋꯥꯟꯃꯤꯆꯥꯛ ꯑꯆꯪꯕ, ꯃꯃꯤꯠ ꯇꯥꯡꯕ, ꯑꯊꯣꯛꯄ, ꯃꯃꯤꯠ ꯁꯦꯞꯄ ꯑꯁꯤꯅꯆꯤꯡꯕ ꯀꯌꯥ ꯊꯣꯛꯅ ꯈꯥꯏꯗꯣꯛꯇꯨꯅ ꯃꯈꯣꯏ ꯃꯈꯣꯏꯅ ꯄꯨꯔꯨꯔꯤꯕ ꯅꯨꯃꯤꯠꯁꯤꯡꯗ ꯄꯣꯛꯂꯨꯔꯤꯕ ꯖꯤꯕꯁꯤꯡ ꯑꯗꯨꯅ ꯃꯈꯣꯏ ꯃꯈꯣꯏꯒꯤ ꯁꯛꯇꯤ ꯑꯗꯨꯒꯤ ꯃꯇꯨꯡ ꯏꯟꯅ ꯇꯥꯏꯕꯪꯗ ꯊꯕꯛ ꯇꯧꯔꯤꯕꯅꯤ꯫ ꯀꯅꯥ ꯑꯃꯅ ꯑꯐꯕ ꯑꯆꯪꯕ ꯊꯋꯥꯟꯃꯤꯆꯥꯛꯇ ꯄꯣꯛꯇꯨꯅ ꯑꯊꯣꯏꯕ ꯃꯤꯀꯣꯛ ꯊꯣꯡꯕ ꯑꯣꯏꯅꯔꯤꯕꯅꯤ꯫ ꯀꯅꯥꯒꯨꯝꯕꯅ ꯑꯊꯣꯛꯄ, ꯃꯃꯤꯠ ꯁꯦꯞꯄ, ꯃꯃꯤꯠ ꯇꯥꯡꯕꯗ ꯄꯣꯛꯇꯨꯅ ꯑꯐꯕ ꯀꯌꯥ ꯐꯪꯗ꯭ꯔꯤꯕꯅꯤ꯫ ꯑꯁꯨꯝꯅ ꯄꯣꯛꯂꯛꯄꯗ ꯌꯥꯎꯔꯛꯄ ꯅꯨꯃꯤꯠꯇꯨꯗ ꯄꯥꯟꯈꯤꯕ ꯊꯋꯥꯟꯃꯤꯆꯥꯛ ꯑꯗꯨꯒꯤ ꯃꯇꯨꯡ ꯏꯟꯅ ꯇꯥꯏꯕꯪꯗ ꯃꯥꯅ ꯃꯥꯅ ꯇꯧꯕ ꯊꯕꯛ ꯌꯥꯝꯅ ꯈꯦꯠꯅꯩ꯫ ꯊꯋꯥꯟꯃꯤꯆꯥꯛ ꯑꯆꯪꯕꯗ ꯄꯣꯛꯄ ꯖꯤꯕꯁꯤꯡꯅ ꯑꯆꯧꯕ ꯑꯊꯣꯏꯕ ꯖꯤꯕꯁꯤꯡ ꯑꯣꯏꯅꯩ꯫ ꯑꯗꯨꯒ ꯑꯊꯣꯛꯄ, ꯃꯃꯤꯠ ꯁꯦꯞꯄ, ꯃꯃꯤꯠ ꯇꯥꯡꯕ ꯑꯁꯤꯅꯆꯤꯡꯕ ꯊꯋꯥꯟꯃꯤꯆꯥꯛꯁꯤꯡꯗ ꯄꯣꯛꯄ ꯖꯤꯕꯁꯤꯡꯅ ꯑꯀꯥꯏꯕ, ꯑꯌꯦꯠꯄ, ꯅꯤꯡꯕ ꯊꯨꯡꯗꯕ ꯀꯌꯥꯅ ꯃꯈꯣꯏꯒꯤ ꯃꯊꯧ ꯑꯣꯏꯒꯜꯂꯤ꯫ ꯑꯁꯨꯝꯅ ꯊꯣꯛꯂꯤꯕ ꯊꯋꯥꯟꯃꯤꯆꯥꯛꯁꯤꯡ ꯑꯁꯤꯒ ꯖꯤꯕꯒ ꯌꯥꯝꯅ ꯃꯔꯤ ꯂꯩꯅꯩ꯫ ꯃꯃꯥꯡꯉꯩꯗ ꯅꯣꯡꯗꯉꯥ ꯆꯤꯔꯟ ꯀꯧꯕ ꯈꯨꯟ ꯑꯃꯗ ꯌꯨꯝꯇꯣꯝꯄꯣꯛ ꯑꯣꯏꯅ ꯂꯩꯕ ꯌꯨꯝ ꯑꯃꯗ ꯎꯔꯪꯕ ꯀꯧꯕ ꯑꯃꯒ ꯂꯥꯡꯅꯨꯇꯣꯟ ꯀꯧꯕꯤ ꯅꯨꯄꯤ ꯑꯃꯒ ꯌꯨꯝꯕꯥꯟꯃꯤꯟꯅꯔꯝꯃꯤ꯫ ꯆꯍꯤ ꯈꯔꯒꯤ ꯃꯇꯨꯡꯗ ꯃꯆꯥꯅꯤꯄꯥ ꯑꯃ ꯐꯪꯖꯔꯦ꯫ ꯃꯆꯥꯅꯤꯄꯥ ꯑꯁꯤꯅ ꯆꯍꯤ ꯐꯥꯔꯛꯄꯗ ꯃꯄꯥ ꯏꯕꯨꯡꯉꯣ ꯑꯁꯤ ꯅꯣꯡꯒꯥꯈꯤ꯫ ꯂꯥꯡꯅꯨꯇꯣꯟ ꯀꯧꯕꯤ ꯏꯕꯦꯝ ꯑꯁꯤ ꯑꯁꯣꯡꯕ ꯇꯨꯔꯦꯟ ꯃꯄꯥꯟꯗ ꯃꯊꯟꯇ ꯂꯩꯕꯅ ꯌꯥꯝꯅ ꯀꯤꯅ ꯅꯨꯡꯉꯥꯏꯇꯅ ꯂꯩꯔꯝꯃꯤ꯫ ꯃꯍꯥꯛꯅ ꯃꯆꯥ ꯑꯄꯤꯛꯄ ꯑꯁꯤꯕꯨ ꯌꯦꯡꯖꯔꯒ ꯃꯊꯃꯣꯏ ꯄꯨꯕ ꯉꯝꯗꯅ ꯇꯦꯡꯊꯥꯖꯔꯛꯈꯤ꯫ "ꯍꯥ ꯏꯕꯨꯡꯉꯣ, ꯅꯍꯥꯛꯅ ꯀꯣꯔꯧ ꯅꯣꯡꯕꯨ ꯀꯥꯈꯤꯗꯨꯅ ꯅꯅꯥꯎ ꯂꯥꯏꯕꯛ ꯊꯤꯕꯤ ꯑꯩꯍꯥꯛꯄꯨ ꯑꯄꯤꯛꯄ ꯏꯆꯥ ꯑꯁꯤꯒ ꯃꯤ ꯀꯅꯥꯁꯨ ꯎꯗꯕ ꯃꯐꯝꯁꯤꯗ ꯍꯨꯟꯗꯣꯛꯇꯨꯅ ꯊꯝꯕꯤꯔꯝꯂꯒ ꯀꯣꯔꯧ ꯊꯛꯇ ꯀꯥꯈꯤꯕꯗꯤ ꯅꯅꯥꯏ ꯅꯨꯄꯤꯗꯤ ꯀꯅꯥꯒ ꯃꯔꯨꯞ ꯑꯣꯏꯗꯨꯅ ꯋꯥꯔꯤ ꯄꯥꯎꯃꯤꯟꯅꯗꯨꯅ ꯂꯦꯟꯒꯗꯒꯦ? ꯅꯅꯥꯎ ꯑꯣꯏꯕꯤ ꯑꯩꯍꯥꯛꯇꯤ ꯊꯃꯣꯏꯁꯤ ꯄꯨꯕ ꯉꯝꯖꯗ꯭ꯔꯦ꯫ ꯅꯅꯥꯏ ꯅꯨꯄꯤꯕꯨꯁꯨ ꯏꯕꯨꯡꯉꯣꯒꯤ ꯅꯥꯛꯇ ꯄꯨꯁꯤꯟꯕꯤꯗꯨꯅ ꯏꯪꯅ ꯇꯞꯅ ꯂꯩꯖꯕ ꯐꯪꯍꯟꯕꯤꯌꯨ" ꯍꯥꯏꯅ ꯁꯣꯟꯖꯔꯒ ꯀꯞꯆꯔꯛꯈꯤ꯫ ꯃꯆꯥ ꯑꯄꯤꯛꯄ ꯑꯗꯨꯕꯨ ꯃꯨꯟꯅ ꯌꯦꯡꯖꯔꯒ ꯏꯃꯥꯒꯤ ꯏꯕꯨꯡꯉꯣ ꯅꯨꯡꯁꯤꯕ, ꯅꯍꯥꯛꯅ ꯀꯔꯝꯕ ꯃꯇꯝꯗ ꯆꯥꯎꯔꯛꯇꯨꯅ, 'ꯏꯃꯥ, ꯑꯩꯍꯥꯛ ꯂꯩꯔꯤ, ꯏꯃꯥꯅ ꯀꯔꯤꯒꯤ ꯀꯞꯄꯅꯣ?' ꯍꯥꯏꯔꯛꯀꯗꯕ ꯃꯇꯝ ꯑꯗꯨꯕꯨ ꯀꯌꯥꯝ ꯋꯥꯠꯂꯤꯕꯒꯦ? ꯏꯃꯥꯒꯤ ꯊꯃꯣꯏꯁꯦ ꯄꯣꯊꯥꯐꯝ ꯈꯪꯖꯤꯜꯂꯛꯇ꯭ꯔꯦ꯫" ꯑꯁꯨꯝꯅ ꯑꯍꯤꯡ ꯈꯨꯗꯤꯡꯃꯛꯇ ꯇꯣꯏꯅ ꯇꯣꯏꯅ ꯀꯞꯆꯔꯛꯈꯤ꯫ ꯃꯥꯒꯤ ꯀꯞꯄꯒꯤ ꯃꯑꯣꯡ ꯃꯇꯧꯗꯨ ꯌꯨꯝ ꯑꯗꯨꯒꯤ ꯃꯅꯨꯡꯗ ꯃꯀꯣꯟ ꯁꯥꯗꯨꯅ ꯂꯩꯔꯤꯕ ꯁꯦꯝꯕꯥꯡ ꯃꯇꯩ ꯃꯅꯥꯎ ꯑꯅꯤꯗꯨꯅ ꯅꯨꯃꯤꯠ ꯈꯨꯗꯤꯡꯃꯛꯀꯤ ꯇꯥꯔꯛꯄꯗ ꯁꯦꯝꯕꯥꯡ ꯂꯥꯕ ꯑꯃꯣꯝ ꯑꯅꯤꯗꯨ ꯌꯥꯝꯅ ꯃꯄꯨꯛꯅꯤꯡ ꯅꯨꯡꯉꯥꯏꯔꯛꯈꯤꯗ꯭ꯔꯦ꯫ ꯃꯈꯣꯏ ꯑꯅꯤꯅ ꯋꯥ ꯈꯟꯅꯔꯛꯈꯤ꯫ "ꯑꯩꯈꯣꯏ ꯑꯅꯤꯅ ꯌꯨꯝ ꯑꯁꯤꯒꯤ ꯃꯅꯨꯡꯗ ꯅꯨꯡꯉꯥꯏꯅ ꯏꯀꯣꯟ ꯁꯥꯗꯨꯅ ꯅꯣꯡꯖꯨ ꯅꯨꯡꯁꯥ ꯅꯪꯗꯅ ꯂꯩꯔꯤꯕꯁꯤ ꯀꯌꯥꯗ ꯅꯨꯡꯉꯥꯏꯔꯤꯕ꯫ ꯑꯗꯨꯕꯨ ꯍꯧꯖꯤꯛꯇꯤ ꯌꯨꯝ ꯑꯁꯤꯒꯤ ꯌꯨꯝꯕꯨ ꯑꯁꯤ ꯂꯩꯈꯤꯗꯕꯅ ꯌꯨꯝꯕꯨ ꯅꯨꯄꯤ ꯑꯁꯤꯅ ꯃꯊ꯭ꯋꯥꯏ ꯅꯨꯡꯉꯥꯏꯇꯅ ꯀꯞꯆꯔꯤꯕꯁꯤ ꯎꯔꯒ ꯑꯩꯈꯣꯏ ꯑꯅꯤ ꯃꯥꯒꯤꯗꯃꯛ ꯀꯔꯝꯕ ꯃꯇꯦꯡ ꯄꯥꯡꯒꯗꯒꯦ?" ꯈꯟꯅꯔꯛꯈꯤ꯫ ꯁꯦꯝꯕꯥꯡ ꯅꯨꯄꯤꯅ ꯍꯥꯏꯖꯔꯛꯈꯤ, "ꯏꯕꯨꯡꯉꯣ, ꯑꯩꯈꯣꯏꯗꯤ ꯎꯆꯦꯛꯀꯤ ꯖꯥꯠꯇ ꯄꯣꯛꯂꯨꯔꯕ ꯑꯄꯤꯛꯄ ꯄꯥꯡꯒꯜ ꯁꯣꯟꯕ ꯎꯆꯦꯛꯅꯤ꯫ ꯖꯤꯕ ꯈꯨꯗꯤꯡꯃꯛꯅ ꯑꯩꯈꯣꯏꯕꯨ ꯊꯣꯏꯅ ꯁꯤꯡꯊꯥꯅꯗ꯭ꯔꯤꯕꯅꯤ꯫ ꯃꯇꯧ ꯀꯔꯝꯅ ꯃꯈꯣꯏꯒꯤ ꯃꯇꯦꯡ ꯄꯥꯡꯒꯅꯤ ꯇꯥꯛꯄꯤꯌꯨ꯫" ꯁꯦꯝꯕꯥꯡ ꯂꯥꯕꯗꯨꯅ ꯍꯥꯏꯔꯛꯈꯤ, "ꯆꯨꯝꯃꯤ ꯏꯕꯦꯝꯃ, ꯑꯩꯈꯣꯏ ꯑꯄꯤꯛꯄ ꯑꯁꯣꯟꯕ ꯎꯆꯦꯛꯀꯤ ꯖꯥꯠꯇ ꯄꯣꯛꯂꯨꯔꯕꯁꯨ ꯑꯩꯈꯣꯏꯒꯤ ꯏꯊꯛꯇ ꯄꯨꯝꯅꯃꯛꯄꯨ ꯁꯦꯝꯕꯤꯕ ꯃꯄꯨ ꯑꯃꯗꯤ ꯂꯩꯔꯤ꯫ ꯃꯍꯥꯛꯀꯤ ꯃꯐꯝꯗ ꯑꯩꯈꯣꯏ ꯑꯅꯤꯅ ꯅꯤꯡꯖꯔꯗꯨꯅ ꯄꯤꯛꯂꯤꯕ ꯑꯉꯥꯡ ꯑꯁꯤꯒꯤ ꯃꯇꯦꯡ ꯈꯔꯇꯁꯨ ꯄꯥꯡꯕ ꯉꯝꯂꯕꯗꯤ ꯄꯣꯛꯄꯒꯤ ꯃꯍꯩ ꯈꯔꯇꯁꯨ ꯐꯪꯒꯅꯤ꯫ ꯑꯉꯥꯡ ꯑꯁꯤꯒꯤ ꯃꯄꯥ ꯑꯗꯨꯅ ꯃꯥꯒꯤ ꯌꯨꯝꯒꯤ ꯃꯅꯨꯡꯗ ꯏꯀꯣꯟ ꯁꯥꯟꯕꯤꯗꯨꯅ ꯑꯩꯈꯣꯏ ꯑꯅꯤꯅ ꯅꯨꯡꯉꯥꯏꯅ ꯂꯩꯗꯨꯅ ꯏꯆꯥ ꯀꯌꯥ ꯃꯔꯣꯟ ꯃꯔꯣꯟ ꯄꯨꯊꯣꯛꯈ꯭ꯔꯕꯅꯤ꯫ ꯑꯗꯨꯅ ꯑꯩꯈꯣꯏꯅꯁꯨ ꯃꯥꯒꯤ ꯃꯆꯥꯒꯤꯗꯃꯛ ꯃꯇꯦꯡ ꯑꯣꯏꯒꯗꯕ ꯈꯔꯗꯤ ꯇꯧꯐꯝ ꯊꯣꯛꯏ꯫" ꯁꯦꯝꯕꯥꯡ ꯂꯥꯕꯒꯤ ꯋꯥꯗꯨ ꯇꯥꯔꯒ ꯁꯦꯝꯕꯥꯡ ꯑꯃꯣꯝꯅ ꯍꯥꯏꯖꯔꯛꯈꯤ, "ꯀꯔꯤꯒꯤꯅꯣ ꯏꯕꯨꯡꯉꯣꯅ ꯌꯨꯝꯕꯨ ꯅꯨꯄꯤ ꯑꯁꯤꯕꯨꯗꯤ ꯄꯟꯕꯤꯗ꯭ꯔꯒ ꯑꯄꯤꯛꯄ ꯑꯉꯥꯡ ꯑꯁꯤꯒꯤ ꯋꯥ ꯉꯥꯛꯇ ꯉꯥꯡꯕꯤꯔꯤꯕꯁꯤꯕꯨ?" ꯃꯗꯨ ꯇꯥꯔꯒ ꯁꯦꯝꯕꯥꯡ ꯂꯥꯕꯅ ꯍꯥꯏꯔꯛꯈꯤ, "ꯆꯨꯝꯃꯤ ꯏꯕꯦꯝꯃ, ꯑꯩꯅ ꯑꯉꯥꯡ ꯑꯁꯤꯒꯤ ꯑꯣꯏꯅ ꯉꯥꯡꯗꯨꯅ ꯃꯃꯥ ꯑꯁꯤꯒꯤ ꯃꯔꯝꯗ ꯀꯔꯤꯁꯨ ꯄꯟꯗ꯭ꯔꯤꯕꯁꯤ ꯑꯇꯩ ꯑꯃꯒꯤ ꯅꯠꯇꯦ꯫ ꯃꯃꯥ ꯑꯁꯤꯁꯨ ꯑꯉꯥꯡ ꯑꯁꯤꯅ ꯆꯍꯤ 5 ꯁꯨꯔꯛꯄ ꯃꯇꯝꯗ ꯁꯤꯔꯒꯅꯤ꯫ ꯑꯗꯨꯅ ꯑꯩꯅ ꯑꯉꯥꯡ ꯑꯁꯤꯒꯤ ꯃꯔꯝꯗ ꯃꯥꯒꯤ ꯃꯇꯦꯡ ꯀꯔꯝꯅ ꯄꯥꯡꯁꯤꯒꯦ ꯍꯥꯏꯔꯤꯕꯅꯤ꯫" ꯋꯥꯗꯨ ꯇꯥꯔꯒ ꯁꯦꯝꯕꯥꯡ ꯑꯃꯣꯝꯗꯨꯁꯨ ꯀꯞꯄ ꯍꯧꯔꯛꯂꯦ꯫ ꯃꯍꯥꯛꯅ ꯍꯥꯏꯔꯛꯈꯤ, "ꯑꯁꯨꯛ ꯅꯨꯡꯁꯤꯈ꯭ꯔꯕ ꯌꯨꯝꯕꯨ ꯅꯨꯄꯤ, ꯏꯃꯥ ꯁꯛꯂꯕꯤ ꯑꯁꯤꯁꯨ ꯁꯤꯕ ꯇꯥꯔꯕ? ꯑꯗꯨꯗꯤ ꯀꯔꯝ ꯇꯧꯒꯅꯤ? ꯃꯈꯣꯏꯒꯤ ꯂꯃꯟꯗꯤ ꯑꯩꯈꯣꯏꯅ ꯀꯔꯝꯅ ꯁꯤꯡꯕ ꯇꯥꯔꯤꯕ?" ꯁꯦꯝꯕꯥꯡ ꯅꯨꯄꯤ ꯑꯗꯨ ꯊꯦꯝꯕ ꯌꯥꯗꯕ ꯃꯈꯩ ꯀꯞꯂꯛꯂꯦ꯫ ꯁꯦꯝꯕꯥꯡ ꯂꯥꯕ ꯑꯗꯨꯅ ꯍꯥꯏꯔꯛꯈꯤ, "ꯏꯕꯦꯝꯃ, ꯅꯍꯥꯛꯅ ꯀꯞꯂꯤꯕꯗꯨ ꯇꯣꯛꯂꯣ꯫ ꯑꯩꯈꯣꯏ ꯑꯅꯤ ꯁꯃꯨꯗ꯭ꯔ ꯃꯄꯥꯟꯗ ꯆꯩ ꯈꯔ ꯑꯁꯤ ꯂꯥꯏ ꯅꯤꯡꯗꯨꯅ ꯑꯉꯥꯡ ꯑꯁꯤꯒꯤ ꯃꯇꯦꯡ ꯄꯥꯡꯕ ꯉꯝꯅꯕ ꯍꯣꯠꯅꯔꯨꯔꯁꯤ꯫" ꯋꯥꯗꯨ ꯇꯥꯔꯒ ꯁꯦꯝꯕꯥꯡ ꯑꯃꯣꯝ ꯑꯗꯨꯅ ꯍꯔꯥꯎꯅ ꯌꯥꯔꯗꯨꯅ ꯊꯨꯅ ꯆꯠꯂꯁꯤ ꯍꯥꯏꯅꯗꯨꯅ ꯌꯨꯝꯕꯨ ꯅꯨꯄꯤꯗꯨꯗ ꯌꯦꯡꯖꯔꯒ ꯃꯈꯣꯏ ꯑꯅꯤꯅ ꯃꯔꯣꯟ ꯂꯣꯜꯂꯒ "ꯑꯩꯈꯣꯏ ꯑꯃꯨꯛ ꯆꯠꯂꯨꯈꯤꯒꯦ" ꯍꯥꯏꯖꯔꯛꯈꯤ꯫ ꯃꯗꯨ ꯇꯥꯔꯒ ꯌꯨꯝꯕꯨ ꯅꯨꯄꯤꯗꯨꯅ ꯍꯥꯏꯔꯛꯈꯤ, "ꯅꯈꯣꯏ ꯑꯅꯤꯅ ꯍꯥꯏꯔꯤꯕꯗꯨ ꯀꯔꯤ ꯍꯥꯏꯔꯤꯕꯅꯣ? ꯑꯩꯗꯤ ꯅꯈꯣꯏꯅ ꯍꯥꯏꯔꯤꯕꯗꯨ ꯀꯔꯤꯁꯨ ꯈꯪꯗ꯭ꯔꯦ꯫ ꯅꯨꯃꯤꯠ ꯈꯨꯗꯤꯡꯒꯤ ꯉꯥꯡꯕꯒ ꯉꯁꯤ ꯅꯈꯣꯏ ꯑꯅꯤꯅ ꯉꯥꯡꯂꯤꯕꯁꯤꯒ ꯃꯥꯟꯅꯗꯦ꯫ ꯅꯈꯣꯏꯁꯨ ꯂꯥꯏꯕꯛ ꯊꯤꯔꯕꯤ ꯏꯃꯥ ꯏꯆꯥꯕꯨ ꯊꯥꯗꯣꯛꯇꯨꯅ ꯆꯠꯂꯒꯦ ꯈꯜꯂꯕ꯭ꯔꯥ?" ꯑꯁꯨꯝꯅ ꯍꯥꯏꯔꯒ ꯅꯨꯄꯤꯗꯨ ꯀꯞꯆꯔꯛꯈꯤ꯫ ꯃꯥꯒꯤ ꯋꯥꯗꯨ ꯇꯥꯔꯒ ꯁꯦꯝꯕꯥꯡ ꯂꯥꯕ ꯑꯃꯣꯝꯗꯨ ꯄꯥꯏꯊꯣꯛꯄ ꯉꯝꯗꯗꯨꯅ ꯋꯥꯅ ꯃꯔꯨ ꯂꯨꯛꯊꯗꯨꯅ ꯂꯩꯈꯤ꯫ ꯁꯦꯝꯕꯥꯡ ꯂꯥꯕ ꯑꯃꯣꯝꯒꯤ ꯃꯇꯧ ꯎꯔꯒ ꯅꯨꯄꯤ ꯑꯗꯨꯅ ꯃꯆꯥ ꯑꯉꯥꯡ ꯑꯗꯨꯕꯨ ꯌꯦꯡꯖꯔꯒ ꯀꯞꯂꯗꯨꯅ ꯍꯥꯏꯖꯔꯛꯈꯤ, "ꯏꯃꯥꯒꯤ ꯏꯕꯨꯡꯉꯣ ꯅꯨꯡꯁꯤꯕ, ꯅꯍꯥꯛꯄꯨ ꯇꯥꯕ꯭ꯔꯥ? ꯅꯕꯥꯏ ꯁꯦꯝꯕꯥꯡ ꯂꯥꯕ, ꯅꯆꯦ ꯁꯦꯝꯕꯥꯡ ꯅꯨꯄꯤ, ꯃꯈꯣꯏ ꯑꯅꯤꯁꯨ ꯏꯃꯥ ꯏꯆꯥꯕꯨ ꯊꯥꯗꯣꯛꯇꯨꯅ ꯆꯠꯂꯒꯦ ꯍꯥꯏꯔꯤ ꯃꯥꯜꯂꯦ꯫ ꯃꯈꯣꯏꯕꯨ ꯅꯄꯥ ꯅꯃꯥ ꯑꯣꯏꯕ ꯑꯩꯈꯣꯏ ꯑꯅꯤꯅ ꯅꯤꯉꯣꯜ ꯃꯋꯥꯅꯤ ꯈꯟꯗꯨꯅ, ꯅꯆꯦꯅꯤ ꯈꯟꯗꯨꯅ ꯂꯨꯅ ꯆꯥꯟꯅ ꯏꯃꯨꯡ ꯑꯁꯤꯗ ꯊꯝꯂꯤꯕꯅꯤ꯫ ꯃꯈꯣꯏꯅ ꯌꯨꯝꯒꯤ ꯐꯝꯃꯦꯟꯗ ꯃꯀꯣꯟ ꯁꯥꯗꯨꯅ ꯃꯆꯥ ꯀꯣꯛꯂꯕꯗꯤ ꯃꯗꯨꯕꯨꯅ ꯅꯤꯉꯣꯜ ꯃꯋꯥꯅꯤ ꯈꯜꯂꯤꯗꯣ꯫ ꯑꯗꯨꯒ ꯃꯪꯁꯣꯛꯇ ꯃꯀꯣꯟ ꯁꯥꯗꯨꯅ ꯃꯆꯥ ꯄꯨꯊꯣꯛꯂꯕꯗꯤ ꯅꯆꯦ ꯅꯆꯟꯅꯤ ꯈꯟꯗꯨꯅ ꯁꯦꯝꯕꯥꯡꯅ ꯄꯥꯏꯕꯗꯤ ꯏꯕꯥꯏꯅꯤ ꯍꯥꯏꯔꯤꯕꯅꯤ꯫ ꯍꯌꯦꯡ ꯅꯪꯅ ꯆꯥꯎꯔꯒ ꯅꯆꯦ ꯅꯕꯥꯏꯕꯨ ꯊꯤꯅ ꯇꯧꯔꯛꯀꯅꯨ꯫ ꯃꯈꯣꯏꯗꯤ ꯇꯥꯏꯕꯪ ꯃꯤꯒ ꯌꯥꯝꯅ ꯅꯛꯅꯕ ꯃꯔꯤꯅꯤ꯫ ꯑꯗꯨꯅ ꯍꯌꯦꯡ ꯏꯃꯥꯅ ꯂꯩꯈꯤꯗ꯭ꯔꯕꯁꯨ ꯁꯦꯝꯕꯥꯡꯅ ꯌꯨꯝꯗ ꯆꯪꯗꯨꯅ ꯃꯀꯣꯟ ꯁꯥꯕ ꯃꯇꯝꯗ ꯇꯥꯊꯤ ꯇꯥꯑꯣꯏ ꯇꯧꯔꯛꯀꯅꯨ꯫ ꯅꯆꯦ ꯅꯕꯥꯏꯅꯤ꯫ ꯃꯈꯣꯏꯕꯨ ꯅꯍꯥꯛꯅ ꯃꯊꯤ ꯀꯥꯝꯃꯤ ꯈꯟꯗꯨꯅ ꯇꯥꯟꯊꯣꯛꯄꯤꯕ ꯊꯣꯛꯂꯕꯗꯤ ꯃꯈꯣꯏꯗꯤ ꯂꯩꯀꯨ ꯂꯩꯔꯥꯏꯗ ꯃꯀꯣꯟ ꯁꯥꯗꯨꯅ ꯂꯩꯕ ꯇꯥꯕꯅꯤ꯫ ꯃꯗꯨ ꯏꯃꯥꯅ ꯌꯦꯡꯂꯒ ꯌꯥꯝꯅ ꯅꯨꯡꯉꯥꯏꯔꯣꯏ꯫ ꯏꯃꯥꯅ ꯍꯥꯏꯕ ꯏꯜꯂꯨ꯫ ꯅꯆꯦ ꯅꯕꯥꯏꯕꯨ ꯂꯨꯅ ꯆꯥꯟꯅ ꯇꯧꯖꯔꯒ ꯏꯆꯥꯒꯤ ꯑꯐꯕ ꯑꯣꯏꯒꯗꯧꯔꯤꯕꯅꯤ꯫ ꯃꯗꯨ ꯅꯠꯇ꯭ꯔꯕꯗꯤ ꯅꯆꯦ ꯅꯆꯟꯕꯨ ꯊꯤꯅ ꯇꯧꯕꯒ ꯆꯞ ꯃꯥꯟꯅꯕ ꯗꯣꯁ ꯐꯪꯒꯗꯧꯔꯤꯕꯅꯤ꯫" ꯃꯃꯥꯅ ꯃꯆꯥꯗ ꯍꯥꯏꯔꯤꯕ ꯋꯥꯗꯨ ꯇꯥꯔꯒ ꯁꯦꯝꯕꯥꯡ ꯑꯅꯤꯗꯨ ꯃꯃꯤꯠꯇꯒꯤ ꯃꯄꯤ ꯇꯥꯔꯗꯨꯅ ꯄꯥꯏꯊꯣꯛꯄ ꯉꯝꯗꯅ ꯇꯨꯃꯤꯟꯅ ꯃꯔꯨ ꯂꯨꯛꯊꯗꯨꯅ ꯂꯩꯈꯤ꯫ ꯅꯨꯄꯤ ꯑꯁꯤꯅ ꯏꯁꯤꯡ ꯁꯣꯛꯄ ꯆꯠꯈ꯭ꯔꯤꯉꯩꯗ ꯁꯦꯝꯕꯥꯡ ꯑꯅꯤꯗꯨꯅ ꯄꯥꯏꯁꯤꯜꯂꯛꯇꯨꯅ ꯑꯉꯥꯡ ꯑꯁꯤꯒꯤ ꯃꯔꯥꯏꯕꯛꯇ ꯃꯆꯤꯟꯅ ꯁꯣꯛꯂꯒ ꯕꯣꯔ ꯄꯤꯔꯝꯂꯒ ꯄꯥꯏꯈ꯭ꯔꯦ꯫ ꯅꯨꯄꯤ ꯑꯗꯨꯅ ꯏꯁꯤꯡ ꯄꯨꯗꯨꯅ ꯂꯥꯛꯂꯕꯗ ꯁꯦꯝꯕꯥꯡ ꯑꯅꯤꯗꯨ ꯂꯩꯔꯝꯗ꯭ꯔꯦ꯫ ꯁꯦꯝꯕꯥꯡ ꯂꯥꯕ ꯑꯁꯤ ꯖꯤꯕꯒꯤ ꯃꯔꯝꯗ ꯌꯥꯝꯅ ꯈꯪꯂꯝꯃꯤ꯫ ꯃꯍꯥꯛꯅ ꯒꯪꯒꯥ ꯇꯣꯔꯕꯥꯟꯗ ꯂꯥꯏ ꯅꯤꯡꯗꯨꯅ ꯂꯩꯈ꯭ꯔꯦ꯫ ꯅꯣꯡꯃꯒꯤ ꯃꯅꯨꯡꯗ ꯃꯇꯝ ꯈꯔꯗꯪ ꯃꯆꯤꯟꯖꯥꯛ ꯊꯤ꯫ ꯑꯇꯩ ꯃꯇꯝꯗꯅ ꯏꯁꯣꯔꯕꯨ ꯅꯤꯡꯗꯨꯅ ꯂꯩꯈꯤ꯫ ꯃꯍꯥꯛꯀꯤ ꯑꯆꯦꯠꯄ ꯂꯥꯏꯅꯤꯡꯗ ꯇꯥꯏꯕꯪ ꯁꯦꯝꯕ ꯃꯄꯨ ꯑꯗꯨꯅ ꯈꯟꯈꯤ, "ꯑꯣꯟꯊꯣꯛꯄꯅꯤꯗ, ꯁꯦꯝꯕꯥꯡ ꯑꯁꯤꯅ ꯅꯤꯡꯂꯤꯕꯁꯤꯗꯤ ꯇꯥꯏꯕꯪꯗ ꯑꯣꯏꯊꯣꯛꯄ ꯌꯥꯕ ꯋꯥꯐꯝ ꯅꯠꯇꯦ꯫" ꯃꯍꯥꯛꯅ ꯃꯥꯅ ꯃꯀꯣꯟ ꯁꯥꯔꯨꯔꯤꯕ ꯌꯨꯝꯕꯨ ꯑꯗꯨꯕꯨ ꯍꯤꯡꯒꯠꯍꯟꯗꯨꯅ ꯌꯨꯝꯕꯨꯔꯦꯝꯕꯤ ꯑꯁꯤꯕꯨꯅ ꯁꯤꯍꯟꯕꯤꯒꯅꯨ ꯍꯥꯏꯅ ꯈꯟꯗꯨꯅ ꯑꯩꯕꯨ ꯅꯤꯡꯖꯔꯤ꯫ ꯑꯗꯨꯕꯨ ꯃꯥꯒꯤ ꯋꯥꯔꯦꯞ ꯑꯁꯤꯗꯤ ꯇꯥꯏꯕꯪꯅ ꯆꯠꯅꯗꯕ ꯃꯑꯣꯡꯅꯤ꯫ ꯁꯤꯈ꯭ꯔꯕ ꯅꯤꯄꯥ, ꯃꯁꯥꯒꯤ ꯄꯣꯂꯥꯡ ꯃꯩ ꯊꯥꯈ꯭ꯔꯕ ꯑꯗꯨꯕꯨ ꯃꯇꯧ ꯀꯔꯝꯅ ꯑꯩꯅ ꯍꯤꯡꯒꯠꯍꯟꯒꯅꯤ? ꯑꯗꯨꯝ ꯇꯧꯔꯕꯗꯤ ꯇꯥꯏꯕꯪꯅ ꯌꯥꯏ ꯈꯟꯅꯗꯨꯅ ꯃꯊꯪ ꯃꯊꯪ ꯆꯠꯊꯔꯛꯂꯕꯗꯤ ꯑꯩꯅ ꯋꯥꯅ ꯁꯦꯝꯈꯤꯕ ꯇꯥꯏꯕꯪ ꯑꯁꯤ ꯃꯥꯡꯕ ꯇꯥꯔꯦ꯫ ꯃꯥꯒꯤ ꯂꯥꯏꯅꯤꯡ ꯑꯁꯤ ꯀꯔꯝꯅ ꯊꯨꯒꯥꯏꯒꯅꯤ ꯈꯟꯈꯤ꯫ ꯑꯁꯨꯝꯅ ꯂꯥꯏ ꯅꯤꯡꯂꯛꯄꯅ ꯑꯉꯥꯡ ꯑꯁꯤ ꯆꯍꯤ 5 ꯁꯨꯔꯛꯄꯗ ꯃꯃꯥ ꯑꯁꯤ ꯏꯈꯪ ꯈꯪꯍꯧꯗꯅ ꯁꯤꯔꯦ꯫ ꯃꯃꯥ ꯁꯤꯔꯕꯗ ꯑꯉꯥꯡ ꯑꯁꯤ ꯇꯧꯐꯝ ꯈꯪꯗꯅ ꯀꯞꯇꯨꯅ ꯂꯩꯔꯦ꯫ ꯂꯥꯏꯒꯤ ꯅꯣꯡꯗꯝꯅ ꯍꯤꯔꯤꯡꯒꯥ ꯂꯂꯣꯟꯕ ꯈꯔ ꯃꯈꯣꯏꯒꯤ ꯍꯤꯇꯦꯟ ꯇꯥꯐꯝꯗ ꯊꯨꯡꯂꯛꯈꯤ꯫ ꯃꯈꯣꯏꯅ ꯑꯉꯥꯡ ꯑꯃꯅ ꯌꯥꯝꯅ ꯃꯄꯨꯛꯅꯤꯡ ꯅꯨꯡꯁꯤꯅ ꯀꯞꯂꯤꯕꯗꯨ ꯇꯥꯔꯗꯨꯅ ꯌꯨꯝꯗꯨ ꯇꯝꯅ ꯂꯥꯛꯂꯝꯃꯤ꯫ ꯃꯗꯨꯗ ꯃꯈꯣꯏꯅ ꯑꯉꯥꯡ ꯑꯗꯨꯅ ꯀꯞꯂꯤꯕꯗꯨ ꯆꯪꯁꯤꯟꯗꯨꯅ ꯌꯦꯡꯕꯗ ꯃꯃꯥꯗꯨ ꯁꯤꯗꯨꯅ ꯂꯩꯕ ꯊꯦꯡꯅꯔꯗꯨꯅ ꯃꯈꯣꯏ ꯂꯥꯛꯃꯤꯟꯅꯕꯁꯤꯡ ꯋꯥ ꯇꯥꯅꯔꯗꯨꯅ ꯑꯁꯤꯕꯗꯨꯕꯨ ꯄꯣꯂꯣꯏꯕꯤꯔꯦ꯫ ꯑꯗꯨꯒ ꯅꯤꯄꯥ ꯃꯆꯥ ꯑꯗꯨꯕꯨꯅ ꯃꯈꯣꯏꯒ ꯂꯣꯏꯅꯅ ꯆꯠꯃꯤꯟꯅꯔꯁꯤ ꯍꯥꯏꯈꯤ꯫ ꯃꯗꯨꯗ ꯅꯤꯄꯥ ꯃꯆꯥ ꯑꯗꯨꯅ ꯍꯪꯖꯔꯛꯈꯤ, ꯄꯥꯕꯨꯡꯈꯣꯏ, ꯑꯁꯤꯕꯒꯤ ꯂꯩꯕꯥꯛ ꯍꯥꯏꯕꯁꯤ ꯀꯗꯥꯏꯗ ꯂꯩꯕꯒꯦ? ꯑꯗꯨꯒ ꯑꯁꯤꯕꯁꯤꯡꯅ ꯀꯔꯝ ꯇꯧꯕꯒꯦ? ꯑꯩꯉꯣꯟꯗ ꯈꯔ ꯇꯥꯛꯄꯤꯔꯝꯃꯨ꯫" ꯋꯥꯗꯨ ꯇꯥꯔꯒ ꯃꯈꯣꯏ ꯃꯌꯥꯝꯒꯤ ꯑꯍꯟ ꯑꯣꯏꯕ ꯑꯗꯨꯅ ꯍꯥꯏꯔꯛꯈꯤ, "ꯏꯕꯨꯡꯉꯣ, ꯅꯪꯅ ꯍꯪꯂꯤꯕ ꯋꯥꯐꯝ ꯑꯗꯨꯗꯤ ꯇꯥꯏꯕꯪꯅ ꯈꯪꯕ ꯋꯥꯐꯝ ꯅꯠꯇꯦ꯫ ꯀꯅꯥꯁꯨ ꯑꯁꯤꯕꯒꯤ ꯂꯝꯗ ꯆꯠꯂꯨꯕ ꯌꯥꯎꯕ ꯅꯠꯇꯦ꯫ ꯑꯗꯨꯛ ꯍꯥꯏꯅꯩ ꯍꯥꯏꯕꯒꯤ ꯋꯥꯅꯤ꯫" ꯋꯥꯗꯨ ꯇꯥꯔꯒ ꯅꯤꯄꯥ ꯃꯆꯥ ꯑꯗꯨꯅ ꯃꯈꯥ ꯇꯥꯔꯛꯈꯤ, "ꯄꯥꯕꯨꯡ, ꯃꯤꯅ ꯉꯥꯡꯅꯕ ꯑꯃꯗꯤ ꯁꯣꯏꯗꯅ ꯂꯩꯔꯝꯒꯅꯤ꯫ ꯑꯁꯤꯕꯒꯤ ꯂꯥꯏ ꯑꯗꯨꯅ ꯀꯔꯤ ꯃꯃꯤꯡ ꯀꯧꯕꯒꯦ? ꯃꯈꯣꯏꯒꯤ ꯂꯩꯐꯝꯅ ꯀꯗꯥꯏꯗꯅꯣ? ꯃꯤꯅ ꯈꯪꯅꯕꯗꯨ ꯑꯩꯉꯣꯟꯗ ꯇꯥꯛꯄꯤꯔꯝꯃꯨ꯫" ꯋꯥꯗꯨ ꯇꯥꯔꯒ ꯅꯤꯄꯥꯗꯨꯅ ꯈꯜꯂꯛꯈꯤ, "ꯑꯉꯥꯡ ꯑꯁꯤ ꯈꯥꯝꯕ ꯌꯥꯔꯔꯣꯏ꯫ ꯃꯥꯒꯤ ꯃꯄꯨꯛꯅꯤꯡꯗ ꯑꯀꯤꯕ ꯌꯥꯎꯗꯅ ꯍꯪꯂꯛꯂꯤꯕꯅꯤ" ꯈꯟꯗꯨꯅ, "ꯏꯕꯨꯡꯉꯣ, ꯃꯤꯁꯤꯡꯅ ꯉꯥꯡꯅꯕꯗ ꯑꯁꯤꯕꯒꯤ ꯅꯤꯡꯊꯧꯗꯤ ꯖꯣꯝ ꯀꯧꯏ ꯍꯥꯏ꯫ ꯃꯥꯒꯤ ꯂꯩꯕꯥꯛ ꯑꯗꯨꯗ ꯑꯁꯤꯕꯁꯤꯡ ꯂꯩ ꯍꯥꯏ꯫ ꯃꯈꯣꯏꯒꯤ ꯂꯩꯕꯥꯛꯇꯤ ꯈꯥ ꯃꯥꯏꯀꯩꯗꯅꯤ꯫ ꯑꯍꯤꯡꯕ ꯖꯤꯕ ꯑꯃꯠꯇꯅ ꯌꯧꯕ ꯉꯝꯕ ꯅꯠꯇꯦ꯫ ꯑꯗꯨꯅ ꯅꯍꯥꯛ ꯊꯣꯏꯅ ꯋꯥꯔꯨꯔꯒꯅꯨ꯫ ꯇꯥꯏꯕꯪꯗ ꯄꯣꯛꯂꯤꯕ ꯑꯩꯈꯣꯏ ꯈꯨꯗꯤꯡꯃꯛ ꯅꯣꯡꯃꯗꯤ ꯁꯣꯏꯗꯅ ꯁꯤꯔꯒꯗꯕ ꯉꯥꯛꯇꯅꯤ꯫ ꯑꯗꯨꯅ ꯅꯍꯥꯛ ꯅꯊꯟꯇ ꯂꯩꯕ ꯅꯨꯡꯉꯥꯏꯔꯣꯏ꯫ ꯑꯩꯈꯣꯏꯒ ꯂꯣꯏꯅꯅ ꯆꯠꯂꯁꯤ꯫" ꯋꯥꯗꯨ ꯇꯥꯔꯒ ꯑꯉꯥꯡ ꯑꯗꯨꯅ ꯍꯥꯏꯖꯔꯛꯈꯤ, "ꯄꯥꯕꯨꯡ, ꯑꯩꯍꯥꯛ ꯑꯁꯤꯕꯒꯤ ꯂꯥꯏ ꯑꯗꯨꯒ ꯊꯦꯡꯅꯗꯨꯅ ꯋꯥꯔꯤ ꯁꯥꯗ꯭ꯔꯤꯕ ꯐꯥꯎꯕ ꯃꯍꯥꯛꯀꯤ ꯀꯣꯅꯨꯡ ꯊꯤꯗꯨꯅ ꯆꯠꯀꯅꯤ꯫ ꯄꯥꯕꯨꯡꯅ ꯍꯥꯏꯕꯤꯔꯤꯕꯗꯨ ꯑꯩꯕꯨ ꯅꯨꯡꯁꯤꯕꯗꯒꯤꯅꯤ, ꯑꯗꯨꯕꯨ ꯑꯩꯗꯤ ꯁꯤꯈ꯭ꯔꯕ ꯏꯃꯥ ꯄꯥꯕꯨꯡ ꯑꯅꯤꯒꯤ ꯃꯅꯥꯛꯇ ꯆꯠꯇꯨꯅ ꯑꯁꯤꯕ ꯅꯤꯡꯊꯧ ꯎꯅꯖꯔꯨꯈꯤꯒꯦ" ꯍꯥꯏꯔꯝꯂꯒ ꯑꯉꯥꯡ ꯑꯁꯤ ꯈꯥꯝꯕ ꯌꯥꯗꯅ ꯈꯥ ꯃꯥꯏꯀꯩ ꯇꯝꯅ ꯆꯠꯄ ꯍꯧꯔꯛꯂꯦ꯫ ꯃꯍꯥꯛ ꯑꯀꯤꯕ ꯍꯥꯏꯕꯗꯨ ꯃꯉꯣꯟꯗ ꯂꯩꯇꯦ꯫ ꯁꯥ ꯀꯩ ꯊꯦꯡꯅꯔꯕꯁꯨ ꯊꯧꯁꯥꯗꯅ ꯑꯗꯨꯝ ꯆꯠꯂꯤ꯫ ꯅꯣꯡꯃꯗꯤ ꯁꯦꯝꯕꯥꯡ ꯂꯥꯕ ꯑꯁꯤꯅ ꯃꯆꯤꯟꯖꯥꯛ ꯊꯤꯕ ꯄꯥꯏꯔꯛꯄꯗ ꯑꯁꯣꯡꯕ ꯂꯝꯕꯤꯗ ꯆꯠꯂꯤꯕ ꯑꯉꯥꯡ ꯑꯗꯨꯕꯨ ꯎꯔꯨꯕꯗ ꯁꯦꯝꯕꯥꯡ ꯂꯥꯕꯗꯨ ꯁ꯭ꯋꯥꯏ ꯂꯥꯎꯏ꯫ ꯃꯍꯥꯛ ꯍꯧꯖꯤꯛꯇꯤ ꯏꯁꯣꯔꯒꯤ ꯀ꯭ꯔꯤꯄꯥ ꯐꯪꯕꯗꯒꯤ ꯃꯤꯔꯣꯟ ꯊꯣꯛꯂꯦ꯫ ꯃꯍꯥꯛꯅ ꯍꯥꯏꯔꯛꯈꯤ, "ꯏꯕꯨꯡꯉꯣ, ꯅꯍꯥꯛꯅ ꯆꯠꯂꯤꯕꯗꯨ ꯀꯗꯥꯏꯗꯅꯣ? ꯀꯔꯤ ꯃꯔꯝꯒꯤ ꯆꯠꯂꯤꯕꯅꯣ? ꯃꯔꯝꯗꯣ ꯑꯩꯉꯣꯟꯗ ꯁꯦꯡꯅ ꯑꯃꯨꯛꯇ ꯇꯥꯛꯎ" ꯍꯥꯏꯔꯛꯈꯤ꯫ ꯋꯥꯗꯨ ꯇꯥꯕꯗ ꯑꯉꯥꯡ ꯑꯗꯨꯅ ꯉꯛꯅ ꯁꯦꯝꯕꯥꯡ ꯑꯗꯨꯕꯨ ꯌꯦꯡꯂꯒ ꯁꯦꯝꯕꯥꯡꯅ ꯃꯤꯔꯣꯟ ꯊꯣꯛꯄ ꯑꯉꯛꯄꯅꯤ꯫ ꯃꯐꯝ ꯑꯁꯤꯕꯨ ꯑꯁꯤꯕꯒꯤ ꯂꯩꯕꯥꯛ ꯍꯥꯏꯕꯗꯨ ꯌꯧꯔꯕ꯭ꯔꯥ ꯈꯟꯗꯨꯅ ꯍꯥꯏꯔꯛꯈꯤ, "ꯑꯩꯅ ꯆꯠꯂꯤꯕꯁꯤ ꯑꯁꯤꯕꯁꯤꯡꯒꯤ ꯂꯩꯕꯥꯛꯇ ꯄꯥꯟꯕ ꯖꯣꯝ ꯅꯤꯡꯊꯧꯒ ꯎꯅꯖꯗꯨꯅ ꯑꯩꯒꯤ ꯂꯩꯈꯤꯗ꯭ꯔꯕ ꯏꯄꯥ ꯏꯃꯥ ꯑꯅꯤꯕꯨ ꯎꯅꯖꯒꯦ ꯇꯧꯕꯅꯤ꯫ ꯃꯐꯝ ꯑꯁꯤ ꯑꯁꯤꯕꯁꯤꯡꯒꯤ ꯂꯩꯐꯝ ꯍꯥꯏꯕꯗꯨꯔꯥ?" ꯑꯉꯥꯡꯒꯤ ꯋꯥꯗꯨ ꯇꯥꯔꯒ ꯁꯦꯝꯕꯥꯡ ꯂꯥꯕꯅ ꯍꯥꯏꯔꯛꯈꯤ, "ꯏꯕꯨꯡꯉꯣ, ꯑꯁꯤꯕꯒꯤ ꯂꯩꯕꯥꯛꯇꯤ ꯀꯅꯥꯅꯁꯨ ꯆꯠꯄ ꯉꯝꯂꯣꯏ꯫ ꯑꯩꯍꯥꯛ ꯅꯍꯥꯛꯀꯤ ꯅꯚꯥꯏꯅꯤ꯫ ꯅꯪꯒꯤ ꯌꯨꯝꯗ ꯏꯀꯣꯟ ꯁꯥꯗꯨꯅ ꯏꯆꯥ ꯃꯊꯪ ꯃꯊꯪ ꯆꯥꯀꯣꯛ ꯀꯌꯥ ꯄꯨꯊꯣꯛꯇꯨꯅ ꯆꯍꯤ ꯀꯌꯥ ꯅꯈꯣꯏꯒꯤ ꯑꯍꯟꯁꯤꯡꯅ ꯑꯩꯈꯣꯏ ꯑꯅꯤꯕꯨ ꯃꯆꯥ ꯃꯃꯥꯡꯅꯤ ꯈꯟꯕꯤꯗꯨꯅ ꯊꯝꯕꯤꯔꯝꯕꯅꯤ꯫ ꯅꯍꯥꯛ ꯄꯣꯛꯂꯕ ꯃꯇꯨꯡꯗ ꯄꯥꯕꯨꯡ ꯑꯗꯨ ꯁꯤꯈꯤꯕꯗꯒꯤ ꯏꯊ꯭ꯋꯥꯏꯁꯤ ꯅꯨꯡꯉꯥꯏꯇꯅ ꯂꯩꯔꯤꯉꯩꯗ ꯅꯪꯕꯨ ꯄꯣꯛꯄꯤ ꯏꯃꯥ ꯑꯗꯨꯁꯨ ꯆꯍꯤ 5ꯗꯒꯤ ꯍꯦꯟꯅ ꯄꯨꯟꯁꯤꯔꯔꯣꯏ ꯍꯥꯏꯕ ꯑꯩꯅ ꯈꯪꯂꯗꯨꯅ ꯅꯍꯥꯛꯀꯤ ꯅꯇꯦꯡ ꯄꯥꯡꯕ ꯉꯝꯅꯕ ꯒꯪꯒꯥ ꯃꯄꯥꯟꯗ ꯂꯥꯏ ꯅꯤꯡꯗꯨꯅ ꯂꯩꯔꯛꯄꯅꯤ꯫ ꯅꯪꯅ ꯑꯣꯏꯔꯤꯕ ꯃꯑꯣꯡ ꯑꯁꯤꯅꯗꯤ ꯅꯪꯕꯨ ꯄꯣꯛꯄꯤ ꯏꯃꯥ ꯑꯗꯨꯁꯨ ꯂꯩꯈꯤꯗ꯭ꯔꯦ ꯍꯥꯏꯕꯒꯤ ꯈꯨꯗꯝꯅꯤ꯫" ꯋꯥꯗꯨ ꯇꯥꯔꯒ ꯑꯉꯥꯡ ꯅꯤꯄꯥꯗꯨꯅ ꯁꯦꯝꯕꯥꯡ ꯂꯥꯕꯗꯨꯕꯨ ꯌꯦꯡꯖꯔꯒ ꯍꯥꯏꯖꯔꯛꯈꯤ, "ꯅꯍꯥꯛꯄꯨ ꯀꯔꯝꯕ ꯏꯁꯣꯔꯅꯣ? ꯅꯪꯅ ꯑꯩꯒꯤ ꯏꯇꯦꯡ ꯄꯥꯡꯅꯤꯡꯂꯤꯕꯅ ꯀꯔꯤꯒꯤꯅꯣ?" ꯁꯦꯝꯕꯥꯡ ꯂꯥꯕꯅ ꯍꯥꯏꯔꯛꯈꯤ, "ꯑꯩꯅ ꯍꯥꯏꯈ꯭ꯔꯕꯗꯨꯅꯤ, ꯅꯍꯥꯛꯀꯤ ꯌꯨꯝꯗ ꯏꯀꯣꯟ ꯁꯥꯗꯨꯅ ꯂꯩꯔꯝꯃꯤ꯫ ꯇꯥꯏꯕꯪ ꯃꯤꯑꯣꯏꯕ ꯅꯈꯣꯏꯒ ꯑꯩꯈꯣꯏꯒ ꯌꯥꯝꯅ ꯅꯛꯅꯕ ꯃꯔꯤꯅꯤ꯫ ꯁꯦꯝꯕꯥꯡ ꯑꯩꯈꯣꯏꯅ ꯆꯪꯗ꯭ꯔꯕ, ꯏꯀꯣꯟ ꯁꯥꯅꯤꯡꯗ꯭ꯔꯕ ꯌꯨꯝ ꯑꯗꯨꯗꯤ ꯂꯩꯕꯗ ꯈꯔ ꯋꯥꯒꯅꯤ꯫ ꯌꯨꯝꯂꯥꯏꯊꯣꯛ ꯀꯌꯥ ꯄꯥꯡꯗ꯭ꯔꯕ ꯌꯨꯝꯅꯤ꯫ ꯑꯗꯨꯒ ꯁꯦꯝꯕꯥꯡ ꯑꯩꯈꯣꯏꯅ ꯁꯥꯔꯤꯕ ꯌꯨꯝꯗꯨꯒꯤ ꯐꯝꯃꯦꯟꯗ ꯏꯀꯣꯟ ꯁꯥꯔꯒ ꯏꯃꯨꯡꯗꯨꯗ ꯄꯣꯛꯂꯛꯀꯗꯕ ꯑꯉꯥꯡꯗꯨ ꯄꯤꯕꯥꯅꯤ ꯍꯥꯏꯅ ꯈꯪꯅꯒꯅꯤ꯫ ꯑꯗꯨꯒ ꯃꯥꯡꯁꯣꯛꯇ ꯏꯀꯣꯟ ꯁꯥꯗꯨꯅ ꯏꯆꯥ ꯄꯨꯊꯣꯛꯂꯕꯗꯤ ꯏꯃꯨꯡꯗꯨꯗ ꯄꯣꯛꯂꯛꯀꯗꯕ ꯑꯉꯥꯡꯗꯨ ꯀꯩꯅꯥꯅꯤ ꯍꯥꯏꯅ ꯈꯪꯅꯒꯅꯤ꯫ ꯑꯗꯨꯅꯕꯨ ꯁꯦꯝꯕꯥꯡ ꯑꯩꯈꯣꯏꯕꯨ ꯁꯦꯝꯕꯥꯡꯅ ꯄꯥꯏꯔꯦ ꯏꯕꯥꯏꯅꯤ ꯍꯥꯏꯅꯔꯤꯕꯅꯤ꯫" ꯑꯉꯥꯡ ꯑꯗꯨꯅ ꯑꯃꯨꯛ ꯍꯥꯏꯔꯛꯈꯤ, "ꯏꯕꯥꯏ, ꯑꯩꯍꯥꯛ ꯑꯁꯤꯕ ꯅꯤꯡꯊꯧꯒꯤ ꯃꯅꯥꯛꯇ ꯆꯠꯇꯨꯅ ꯋꯥ ꯈꯔ ꯉꯥꯡꯅꯅꯤꯡꯏ꯫ ꯑꯩꯒꯤ ꯂꯩꯈꯤꯗ꯭ꯔꯕ ꯏꯄꯥ ꯑꯃꯗꯤ ꯏꯃꯥ ꯃꯈꯣꯏ ꯑꯅꯤꯕꯨ ꯑꯃꯨꯛ ꯍꯟꯅ ꯇꯥꯏꯕꯪꯗ ꯄꯨꯔꯛꯀꯦ ꯈꯟꯈ꯭ꯔꯦ꯫ ꯑꯗꯨꯅ ꯅꯍꯥꯛꯅ ꯆꯥꯟꯕꯤꯗꯨꯅ ꯑꯁꯤꯕꯁꯤꯡꯒꯤ ꯂꯩꯐꯝꯗꯨ ꯌꯧꯅꯕ ꯑꯩꯕꯨ ꯄꯨꯕꯤꯌꯨ" ꯍꯥꯏꯖꯔꯛꯈꯤ꯫ ꯑꯉꯥꯡꯒꯤ ꯋꯥꯗꯨ ꯇꯥꯔꯒ ꯁꯦꯝꯕꯥꯡ ꯄꯟꯗꯤꯠꯅ ꯍꯥꯏꯔꯛꯈꯤ, "ꯏꯕꯨꯡꯉꯣ, ꯑꯁꯤꯕꯒꯤ ꯂꯩꯕꯥꯛꯇꯤ ꯇꯥꯏꯕꯪ ꯖꯤꯕ ꯑꯍꯤꯡꯕꯁꯤꯡꯅ ꯀꯅꯥꯅꯁꯨ ꯆꯠꯂꯨꯗ꯭ꯔꯤ, ꯀꯅꯥꯅꯁꯨ ꯈꯪꯂꯨꯗ꯭ꯔꯤ꯫ ꯑꯗꯨꯅ ꯑꯩꯍꯥꯛꯅ ꯀꯔꯝꯕ ꯃꯐꯝꯅꯤ ꯍꯥꯏꯅ ꯇꯥꯛꯀꯅꯤ? ꯑꯗꯨꯕꯨ ꯑꯩꯅ ꯇꯥꯕ ꯋꯥꯐꯝ ꯑꯃꯗꯤ ꯑꯁꯤꯕꯒꯤ ꯅꯤꯡꯊꯧꯗꯤ ꯈꯥꯒꯤ ꯂꯝꯗ ꯂꯩ ꯍꯥꯏꯅ ꯑꯍꯜ ꯂꯃꯟꯁꯤꯡꯅ ꯉꯥꯡꯅꯕꯗꯤ ꯂꯩ꯫ ꯑꯗꯨꯅ ꯏꯆꯟ ꯏꯕꯥꯏꯅ ꯇꯧꯒꯗꯕꯗꯤ ꯀꯔꯤ ꯇꯧꯔꯒ ꯑꯁꯤꯕꯒꯤ ꯅꯤꯡꯊꯧ ꯎꯅꯒꯅꯤ ꯍꯥꯏꯕꯁꯤꯅꯤ꯫ ꯍꯧꯖꯤꯛ ꯅꯍꯥꯛ ꯑꯃꯨꯛ ꯍꯟꯅ ꯆꯠꯊꯕ ꯇꯧꯔꯒꯅꯨ꯫ ꯑꯍꯜ ꯂꯃꯟꯁꯤꯡꯅ ꯈꯥ ꯃꯥꯏꯀꯩꯗ ꯍꯤ ꯍꯣꯟꯗꯨꯅ ꯆꯠꯂꯤ ꯍꯥꯏꯅꯕꯅ ꯁꯤꯔꯤꯕ ꯃꯤ ꯄꯨꯝꯅꯃꯛꯁꯤ ꯆꯠꯍꯟꯒꯨꯝꯁꯤ꯫ ꯈꯥꯒꯤ ꯊꯣꯡ ꯆꯥꯛꯄꯤ ꯅꯨꯡꯈꯣꯡꯗ ꯏꯁꯤꯡꯁꯤ ꯐꯩꯅ ꯊꯤꯡꯗꯨꯅ ꯊꯝꯂꯒ ꯑꯁꯤꯕ ꯄꯨꯝꯅꯃꯛ ꯊꯤꯡꯗꯨꯅ ꯊꯝꯂꯁꯤ꯫ ꯑꯗꯨ ꯑꯣꯏꯔꯕꯗꯤ ꯑꯁꯤꯕ ꯀꯧꯕ ꯅꯤꯡꯊꯧꯅ ꯀꯔꯤꯒꯤꯅꯣ ꯑꯁꯤꯕ ꯑꯃꯠꯇ ꯃꯥꯒꯤ ꯅꯥꯛꯇ ꯂꯥꯛꯇ꯭ꯔꯤꯕꯅꯣ ꯍꯥꯏꯅ ꯁꯣꯏꯗꯅ ꯊꯤꯔꯛꯈꯤꯒꯅꯤ꯫ ꯑꯗꯨ ꯑꯣꯏꯔꯕꯗꯤ ꯁꯣꯏꯗꯅ ꯏꯆꯟ ꯏꯕꯥꯏꯒ ꯑꯁꯤꯕ ꯅꯤꯡꯊꯧꯒ ꯎꯅꯔꯒꯅꯤ ꯍꯥꯏꯔꯛꯈꯤ꯫ ꯑꯉꯥꯡ ꯑꯗꯨꯅ ꯑꯃꯨꯛ ꯍꯥꯏꯔꯛꯈꯤ, "ꯑꯁꯨꯛ ꯆꯥꯎꯈ꯭ꯔꯕ ꯏꯁꯤꯡꯁꯤ ꯀꯔꯝꯅ ꯊꯤꯡꯒꯗꯧꯔꯤꯕꯅꯣ? ꯃꯗꯨꯕꯨ ꯑꯣꯏꯊꯣꯛꯄ ꯌꯥꯕ ꯋꯥꯔꯥ?" ꯍꯥꯏꯔꯛꯈꯤ꯫ ꯁꯦꯝꯕꯥꯡ ꯄꯟꯗꯤꯠꯅ ꯑꯃꯨꯛ ꯍꯥꯏꯔꯛꯈꯤ, "ꯏꯕꯨꯡꯉꯣ, ꯃꯗꯨꯒꯤꯗꯤ ꯊꯣꯏꯅ ꯋꯥꯔꯨꯔꯒꯅꯨ꯫ ꯑꯩꯅ ꯍꯥꯟꯅ ꯃꯁꯤ ꯍꯥꯏꯔꯛꯀꯅꯤ ꯈꯟꯗꯨꯅ ꯆꯍꯤ ꯈꯔꯁꯤ ꯂꯥꯏ ꯅꯤꯡꯗꯨꯅ ꯏꯁꯣꯔꯒꯤ ꯀ꯭ꯔꯤꯄꯥ ꯀꯌꯥ ꯐꯪꯗꯨꯅ ꯂꯩꯔꯕꯅꯤ꯫ ꯅꯍꯥꯛ ꯀꯔꯤꯁꯨ ꯋꯥꯔꯒꯅꯨ, ꯅꯕꯥꯏꯅ ꯅꯪꯒꯤ ꯄꯥꯝꯂꯤꯕꯗꯨ ꯊꯨꯡꯍꯟꯕ ꯉꯝꯕ꯭ꯔꯥ ꯌꯦꯡꯒꯦ" ꯍꯥꯏꯔꯛꯈꯤ꯫ ꯁꯦꯝꯕꯥꯡ ꯄꯤꯕ ꯄꯟꯗꯤꯠꯅ ꯏꯁꯣꯔꯕꯨ ꯈꯨꯔꯨꯝꯖꯔꯒ ꯁꯣꯔ ꯄꯨꯡꯐꯝ ꯌꯦꯡꯂꯗꯨꯅ ꯇꯨꯔꯦꯟ ꯇꯣꯔꯕꯥꯟ ꯑꯇꯣꯡꯕ ꯑꯃꯗ ꯂꯦꯞꯂꯦ꯫ ꯃꯁꯥꯗꯨ ꯃꯄꯨꯒꯤ ꯃꯤꯡꯈꯩ ꯁꯣꯟꯗꯨꯅ ꯃꯁꯥ ꯁꯔꯨꯡ ꯑꯃ ꯇꯨꯔꯦꯟꯗ ꯐꯩꯅ ꯊꯠꯂꯦ꯫ ꯋꯥꯌꯦꯟꯒꯤ ꯃꯇꯨꯡ ꯏꯟꯅ ꯁꯦꯝꯕꯥꯡꯒꯤ ꯃꯁꯥꯅ ꯇꯨꯔꯦꯟ ꯊꯠꯄꯗ ꯏꯁꯤꯡ ꯂꯤꯛꯂꯥ ꯑꯃ ꯐꯥꯎꯕ ꯈꯥ ꯃꯥꯏꯀꯩꯗ ꯂꯤꯊꯈꯤꯗ꯭ꯔꯦ꯫ ꯑꯁꯤꯕꯁꯤꯡꯒꯤ ꯍꯤꯁꯤꯡꯗꯨ ꯍꯣꯟꯊꯕ ꯌꯥꯗꯗꯨꯅ ꯇꯥꯎꯗꯨꯅ ꯂꯩꯔꯦ꯫ ꯃꯈꯣꯏ ꯃꯌꯥꯝ ꯑꯗꯨ ꯃꯆꯥ ꯀꯥꯏꯅꯔꯛꯄ ꯀꯌꯥ, ꯃꯄꯨꯔꯣꯏꯕ ꯀꯥꯏꯅꯔꯛꯄ ꯀꯌꯥ, ꯅꯨꯄꯤ ꯀꯥꯏꯅꯔꯛꯄ ꯀꯌꯥ, ꯑꯄꯥꯝ ꯅꯨꯡꯁꯤ ꯀꯥꯏꯅꯔꯛꯄ ꯀꯌꯥ, ꯃꯌꯥꯝ ꯑꯗꯨꯒꯤ ꯇꯦꯡꯊꯥꯈꯣꯜꯁꯤꯡ ꯑꯗꯨꯅ ꯄꯨꯝꯅꯤꯟ ꯅꯤꯜꯂꯤ꯫ ꯃꯗꯨ ꯇꯥꯔꯒ ꯁꯦꯝꯕꯥꯡ ꯑꯗꯨꯅ ꯈꯜꯂꯤ, "ꯇꯥꯏꯕꯪ ꯑꯁꯤꯗꯤ ꯀꯌꯥꯗ ꯑꯋꯥꯕꯒꯤ ꯃꯁꯛꯅꯣ? ꯁꯤꯔꯤꯕ ꯖꯤꯕꯁꯤꯡ ꯑꯁꯤꯅ ꯀꯌꯥꯗ ꯁꯦꯠꯅ ꯈꯥꯏꯅꯕꯒꯤ ꯑꯋꯥꯕ ꯃꯩꯁꯥ ꯂꯥꯡꯅ ꯑꯁꯤ ꯂꯝꯕꯤꯗ ꯆꯠꯂꯤꯕꯅꯣ? ꯑꯩꯒꯤ ꯏꯁꯦꯟ ꯑꯁꯤꯅ ꯃꯃꯥ ꯃꯄꯥ ꯀꯥꯏꯅꯕꯒꯤ ꯃꯆꯥꯛ ꯐꯪꯂꯤꯕꯁꯤ ꯆꯨꯝꯃꯤ꯫ ꯑꯗꯨꯅ ꯑꯁꯤꯕꯒꯤ ꯅꯤꯡꯊꯧ ꯑꯗꯨ ꯂꯥꯛꯇ꯭ꯔꯤꯕ ꯐꯥꯎꯕ ꯄꯟ ꯑꯁꯤ ꯊꯥꯗꯣꯛꯂꯔꯣꯏ ꯈꯟꯈ꯭ꯔꯦ꯫ ꯃꯁꯤꯗ ꯁꯦꯝꯕꯥꯡ ꯑꯃꯣꯝ ꯑꯗꯨꯅ ꯄꯥꯏꯔꯛꯇꯨꯅ ꯃꯧꯄ꯭ꯋꯥꯕꯨ ꯌꯦꯡꯂꯗꯨꯅ ꯍꯥꯏꯔꯛꯈꯤ, "ꯏꯆꯦꯒꯤ ꯏꯕꯨꯡꯉꯣ, ꯅꯍꯥꯛꯅ ꯕꯣꯟ ꯑꯁꯤꯗ ꯆꯪꯗꯨꯅ ꯍꯩꯕꯣꯡ ꯀꯪꯒꯔꯨ ꯍꯦꯛꯇꯨꯅ ꯆꯥꯎ, ꯅꯁꯥꯗꯨ ꯁꯣꯛꯍꯟꯒꯅꯨ꯫ ꯏꯆꯦꯅ ꯅꯕꯥꯏꯒꯤ ꯆꯥꯕ ꯋꯥꯠꯇꯅꯕ ꯃꯆꯤꯟꯖꯥꯛ ꯏꯟꯕꯤꯒꯦ" ꯍꯥꯏꯔꯛꯈꯤ꯫ ꯑꯁꯤꯕ ꯅꯤꯡꯊꯧꯗꯨ ꯂꯥꯛꯇ꯭ꯔꯤꯕ ꯐꯥꯎꯕ ꯏꯆꯤꯟ ꯏꯄ꯭ꯋꯥ ꯑꯩꯈꯣꯏ ꯑꯍꯨꯝ ꯋꯥꯒꯨꯝꯁꯤ ꯍꯥꯏꯔꯛꯈꯤ꯫ ꯃꯆꯦꯒꯤ ꯋꯥ ꯏꯟꯗꯨꯅ ꯑꯉꯥꯡ ꯑꯗꯨꯅ ꯍꯩꯕꯣꯡ ꯀꯪꯒꯔꯨ ꯍꯦꯛꯇꯨꯅ ꯆꯥꯗꯨꯅ ꯂꯩꯈꯤ꯫ ꯁꯦꯝꯕꯥꯡ ꯂꯥꯕꯅ ꯏꯁꯤꯡ ꯊꯤꯡꯈꯤꯕꯅ ꯈꯥ ꯃꯥꯏꯀꯩꯗ ꯂꯩꯔꯤꯕ ꯑꯁꯤꯕꯁꯨ ꯑꯍꯤꯡꯕꯁꯨ ꯏꯁꯤꯡ ꯃꯔꯤꯛ ꯑꯃꯠꯇ ꯐꯪꯗ꯭ꯔꯕꯗ ꯖꯤꯕ ꯄꯨꯝꯅꯃꯛ ꯑꯋꯥꯕꯒꯤ ꯃꯁꯛ ꯑꯣꯏꯔꯛꯂꯤ꯫ ꯑꯗꯨꯒ ꯑꯁꯤꯕ ꯅꯤꯡꯊꯧꯒꯤ ꯃꯅꯥꯛꯇꯁꯨ ꯑꯁꯤꯕ ꯍꯥꯏꯕꯗꯨ ꯀꯅꯥ ꯑꯃꯠꯇ ꯊꯨꯡꯂꯗ꯭ꯔꯕꯗ ꯑꯁꯤꯕ ꯅꯤꯡꯊꯧꯅ "ꯀꯔꯤꯒꯤꯅꯣ ꯉꯁꯤ ꯅꯤꯅꯤ ꯃꯉꯥꯅꯤꯁꯤ ꯑꯁꯤꯕ ꯑꯃꯠꯇ ꯑꯩꯒꯤ ꯅꯥꯛꯇ ꯂꯥꯛꯇ꯭ꯔꯤꯕꯁꯤ ꯀꯔꯤ ꯑꯀꯥꯏꯕ ꯂꯩꯔꯕꯒꯦ?" ꯈꯟꯗꯨꯅ ꯌꯦꯡꯂꯛꯄꯗ ꯁꯦꯝꯕꯥꯡ ꯄꯟꯗꯤꯠꯅ ꯏꯁꯤꯡ ꯊꯤꯡꯖꯤꯟꯗꯨꯅ ꯑꯁꯤꯕ ꯃꯌꯥꯝꯅ ꯏꯁꯤꯡ ꯏꯃꯥꯏꯗ ꯇꯥꯎꯗꯨꯅ ꯂꯩꯔꯤꯕꯗꯨ ꯎꯔꯦ꯫ ꯃꯗꯨ ꯎꯕꯗ ꯑꯁꯤꯕ ꯅꯤꯡꯊꯧꯅ, "ꯃꯥꯡꯂꯦ, ꯃꯥꯡꯂꯦ, ꯀꯔꯤ ꯃꯇꯧ ꯀꯧꯕꯒꯦ ꯃꯍꯥꯛꯅ ꯇꯧꯔꯤꯕꯁꯤꯗꯤ? ꯁꯪꯁꯥꯔꯁꯤꯗꯤ ꯃꯥꯡꯕ ꯇꯥꯔꯦ꯫ ꯀꯔꯝꯕ ꯏꯁꯣꯔꯒꯤ ꯊꯧꯖꯥꯜꯗꯒꯤ ꯃꯍꯥꯛꯅ ꯑꯁꯨꯛ ꯀꯟꯕ ꯑꯀꯤꯕꯒꯤ ꯃꯁꯛ ꯑꯣꯏꯔꯕ ꯊꯕꯛ ꯑꯁꯤ ꯇꯧꯔꯤꯕꯅꯣ?" ꯌꯦꯡꯂꯛꯄꯗ ꯃꯄꯨꯅ ꯃꯥꯒꯤ ꯃꯐꯝꯗ ꯁꯛꯇꯤ ꯑꯁꯤ ꯄꯤꯕꯤꯕ ꯑꯣꯏꯔꯦ ꯍꯥꯏꯕ ꯈꯪꯂꯗꯨꯅ ꯃꯍꯥꯛꯅ ꯁꯦꯝꯕꯥꯡ ꯂꯥꯕꯗꯨꯕꯨ ꯃꯥꯅ ꯄꯥꯝꯂꯤꯕ ꯑꯗꯨ ꯄꯤꯗ꯭ꯔꯕꯗꯤ ꯌꯥꯔꯔꯣꯏ ꯈꯪꯈ꯭ꯔꯦ꯫ ꯈꯨꯗꯛꯇ ꯁꯦꯝꯕꯥꯡ ꯂꯥꯕꯒꯤ ꯅꯥꯛꯇ ꯊꯨꯡꯂꯔꯦ꯫ ꯃꯇꯥꯡ ꯑꯁ꯭ꯋꯥꯏꯗ ꯋꯥꯔꯤꯁꯤꯒꯤ ꯑꯍꯥꯟꯕ ꯁꯔꯨꯛ ꯂꯣꯏꯁꯤꯟꯖꯔꯦ꯫ ꯑꯅꯤꯁꯨꯕ ꯁꯔꯨꯛꯇ ꯃꯌꯥꯝꯒ ꯄꯨꯟꯅ ꯑꯃꯨꯛ ꯊꯦꯡꯅꯃꯤꯟꯅꯔꯁꯤ꯫